ꯑꯩꯈꯣꯏꯒꯤ ꯅꯅꯥꯛꯇ ꯂꯩꯅꯤꯡꯉꯤ, ꯅꯪꯒꯤ ꯅꯨꯡꯁꯤ ꯅꯇꯧ ꯌꯦꯡꯗꯨꯅ ꯍꯥꯏꯅ ꯇꯧꯕ꯫ ꯌꯥ, ꯇꯥꯏ, ꯚꯥꯏ꯫ ꯆꯦꯜꯂꯣ, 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 ꯃꯌꯥꯝ ꯆꯦꯜꯂꯦ, ꯃꯌꯥꯝ ꯆꯦꯜꯂꯦ, ꯃꯌꯥꯝ ꯆꯦꯜꯂꯦ꯫ ꯁꯦ ꯄꯥꯏꯌꯨ, ꯃꯣꯕꯥꯏꯜ ꯄꯥꯏꯌꯨ꯫ ꯐꯖꯅ ꯆꯔꯥ ꯑꯝꯇ ꯆꯥꯃꯤꯟꯅꯁꯤꯗꯅ꯫ ꯄ꯭ꯔꯚꯥꯀꯔ! ꯑꯃꯤꯇꯥꯕ ꯃꯥꯟꯕ! ꯑꯗꯨꯗꯨꯅꯀꯣ꯫ ꯍꯣꯏ꯫ ꯕꯥ, ꯕꯥ, ꯂꯤꯟ꯫ ꯑꯥꯎ, ꯃꯝꯃꯤ, ꯀꯗꯥꯏ ꯊꯣꯛꯂꯛꯏꯅꯣ ꯁꯦ? ꯀꯩꯅꯣ? ꯗꯨ, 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 ꯃꯃꯥ꯫ ꯂꯤꯂꯤꯕꯣꯝꯅꯤ꯫ ꯑꯗꯨꯁꯨ꯫ ꯉꯝꯃꯗꯤ ꯐꯥꯖꯧ ꯊꯃꯣꯏꯒꯤ ꯇꯦꯂꯪꯒꯥ, ꯂꯪꯆꯥꯛꯇ ꯀꯤꯁꯤ ꯀꯤꯍꯧꯗꯅ ꯊꯥꯔꯝꯃꯤ꯫ ꯍꯦꯜꯂꯣ, ꯏꯆꯤꯜ ꯏꯅꯥꯎ ꯃꯌꯥꯝ꯫ ꯑꯍꯟ, ꯀꯩ ꯐꯨꯕ ꯂꯧ ꯀꯥꯕꯅꯤ꯫ ꯁꯥꯏ, ꯁꯥꯕ ꯈꯥꯡꯉꯤ꯫ ꯀꯩ ꯃꯇꯧꯅꯣꯅꯦ? ꯍꯦꯜꯂꯣ, ꯏꯆꯤꯜ ꯏꯅꯥꯎ ꯃꯌꯥꯝ ꯍꯥꯏꯗꯣ ꯐꯖꯕꯅ ꯂꯣꯏꯔꯦ꯫ ꯇꯧꯋꯥꯏ ꯁꯥꯎ꯫ ꯇꯧꯔꯛꯀꯅꯣꯕ꯫ ꯑꯩ ꯁꯥꯎꯔꯛꯇꯣꯔꯦ꯫ ꯍꯦꯜꯂꯣ, ꯏꯆꯤꯜ ꯏꯅꯥꯎ ꯃꯌꯥꯝ꯫ ꯑꯍꯥꯟꯕꯃꯛꯇꯗ ꯃꯌꯥꯝ ꯄꯨꯝꯅꯃꯛꯄꯨ ꯑꯩꯒꯤ ꯆꯦꯅꯦꯜꯁꯤꯗ ꯇꯔꯥꯝꯅ ꯑꯣꯛꯆꯔꯤ꯫ ꯑꯗꯣ ꯉꯁꯤꯒꯤꯁꯤꯗꯤ ꯀꯩꯅꯣ ꯍꯥꯏꯕꯗꯣ ꯀꯨꯞꯁꯨ ꯆꯥꯔꯛꯇꯣꯏꯅꯤ꯫ ꯀꯨꯞꯁꯨ ꯆꯥꯔꯣ ꯍꯥꯏꯅ ꯏꯆꯤꯜ ꯏꯅꯥꯎ ꯃꯌꯥꯝꯅ ꯀꯨꯏꯔꯦ ꯅꯠꯇ꯭ꯔꯥ ꯍꯥꯏꯔꯛꯄꯁꯦ? ꯀꯨꯏꯕ ꯍꯥꯏꯕ, ꯀꯨꯏꯕ ꯍꯥꯏꯕ, ꯀꯨꯏꯕꯅ ꯂꯣꯏꯔꯦ꯫ ꯀꯨꯞꯁꯨ ꯆꯥꯔꯣ, ꯀꯨꯞꯁꯨ ꯆꯥꯔꯣ, ꯀꯨꯞꯁꯨ ꯆꯥꯔꯣ ꯍꯥꯏꯅ ꯍꯥꯏꯔꯛꯄꯁꯦ꯫ ꯀꯨꯞꯁꯨꯁꯦ ꯆꯥꯒꯦ ꯆꯥꯒꯦ ꯇꯧꯔꯒ ꯑꯗꯨꯝ ꯐꯔꯛ ꯏꯇꯥ ꯇꯥꯔꯦꯕꯀꯣ꯫ ꯑꯗꯣ ꯉꯁꯤꯗꯤ ꯆꯥꯔꯒꯦ, ꯑꯗꯨꯒ ꯀꯣꯃꯦꯟꯁ, ꯅꯨꯡꯁꯤꯕ ꯀꯣꯃꯦꯟꯁ ꯑꯃꯗꯤ ꯑꯩꯈꯣꯏꯒꯤ ꯕꯦꯗ ꯀꯣꯃꯦꯟꯁ ꯍꯥꯏꯒꯗ꯭ꯔꯥ, ꯑꯗꯨ ꯑꯅꯤꯗꯣ ꯄꯨꯟꯁꯤꯜꯂꯒꯁꯨ ꯑꯗꯨꯝ ꯄꯥꯊꯣꯔꯛꯀꯦꯀꯣ꯫ ꯑꯗꯣ ꯃꯆꯟꯗꯤ ꯑꯩꯈꯣꯏꯒꯤ ꯌꯥꯝ ꯀꯨꯞꯁꯨꯒ ꯆꯥꯟꯅꯕ ꯂꯩꯈꯃꯥꯟ ꯑꯗꯨꯗꯤ ꯌꯥꯎꯗ꯭ꯔꯦ꯫ ꯂꯩꯈꯃꯥꯟꯗꯣ ꯌꯥꯎꯏ, ꯌꯥꯎꯕꯗꯣ ꯑꯩꯅ ꯃꯜꯂꯕꯅꯦꯕ ꯂꯩꯈꯃꯥꯟꯗꯨꯗꯤ ꯁꯤ꯫ ꯃꯤꯅꯤ ꯂꯩꯈꯃꯥꯟ꯫ ꯃꯤꯅꯤ ꯂꯩꯈꯃꯥꯟꯅꯤꯁꯦ ꯀꯩꯅꯣ ꯍꯥꯏꯗꯤꯅꯦ, ꯀꯩꯅꯣ ꯇꯧꯗ꯭ꯔꯦꯕ, ꯑꯗꯨ ꯂꯩꯇꯦꯕ, ꯑꯩꯒꯤ ꯏꯁꯤꯡ ꯏꯆꯥꯎꯗ ꯂꯣꯏꯅ ꯃꯨꯠꯈ꯭ꯔꯦꯕꯀꯣ꯫ ꯑꯗꯨꯒ ꯑꯌꯥꯝꯕꯗꯤ ꯇꯣꯅꯤꯡꯈꯣꯛ ꯑꯣꯏꯅ ꯇꯧꯔꯦ, ꯇꯣꯅꯤꯡꯈꯣꯛꯀ ꯇꯧꯔ ꯆꯥꯔꯛꯇꯣꯏꯅꯦꯕ꯫ ꯑꯗꯣ ꯆꯥꯕ ꯍꯧꯔꯒꯦꯀꯣ꯫ ꯑꯌꯨꯛ ꯅꯨꯡꯊꯤꯟꯅꯤꯅꯅꯦ ꯃꯌꯥꯝ ꯁꯨꯃꯥꯡꯗꯒ ꯇꯧꯔꯕꯅꯤꯅꯅꯦ, ꯕꯦꯛꯒ꯭ꯔꯥꯎꯟꯒꯤ ꯃ꯭ꯌꯨꯖꯤꯛ, ꯃ꯭ꯌꯨꯖꯤꯛ ꯅꯠꯇꯦꯅꯦ, ꯍꯥꯏꯗꯤ ꯃꯤꯒꯤ ꯃꯈꯣꯟ ꯃꯌꯥꯝꯁꯦ, ꯁꯥ ꯁꯟ ꯀꯔꯤ ꯀꯔꯥ ꯃꯈꯣꯟꯁꯤꯡꯁꯦ ꯃꯌꯥꯝ ꯏꯒꯅꯣꯔ ꯇꯧꯕꯤꯌꯨꯀꯣ꯫ ꯈꯨꯡꯒꯪꯅꯤꯅ ꯎꯄꯥꯏ ꯂꯩꯇꯦ꯫ ꯑꯩꯗꯤ ꯀꯩꯅꯣꯗꯒꯤ ꯍꯧꯒꯅꯤ꯫ ꯍꯥꯟꯅ ꯆꯥꯕ ꯍꯧꯔꯒꯦ, ꯆꯥꯕ ꯂꯣꯏꯔꯒ ꯀꯣꯃꯦꯟꯁ ꯄꯥꯗꯣꯏꯅꯤ꯫ ꯗꯥ, ꯀꯣꯃꯦꯟꯁ ꯄꯨꯊꯣꯛꯑ ꯊꯝꯃꯁꯤꯀꯣ꯫ ꯆꯥꯕ ꯍꯧꯔꯒꯦ꯫ ꯁꯥꯏꯍꯦ꯫ ꯁꯤ ꯑꯝꯇ ꯍꯟꯗꯛꯀꯤ꯫ ꯃꯌꯥꯝꯗꯨ ꯆꯥꯕ ꯍꯧꯔꯒꯦꯀꯣ꯫ ꯑꯩ ꯑꯣꯏꯅ ꯆꯥꯔꯗꯣꯏꯁꯤꯕꯣ꯫ ꯀꯣꯛꯇ ꯀꯣꯀꯥ ꯀꯣꯂꯥꯒ ꯊꯛꯑꯗꯤ ꯍꯥꯎꯒꯗꯕꯅꯤ꯫ ꯑꯣꯏꯅ ꯆꯥꯔꯦ꯫ ꯈ꯭ꯋꯥꯏ ꯆꯥꯟꯅꯕꯗꯤ ꯂꯩꯊꯃꯥꯅꯤ꯫ ꯁꯨꯏ ꯅꯠꯇ꯭ꯔꯥ? ꯅꯨꯡꯁꯥꯁꯤꯅ ꯁꯥꯕꯅ ꯈꯨꯠꯁꯥ ꯑꯃ꯫ ꯁꯥꯕꯁꯤꯗꯅꯦ, ꯋꯥꯒ ꯌꯥꯝ ꯉꯥꯡꯅꯤꯡꯗꯦ꯫ ꯑꯩꯅ ꯃꯤꯃꯤ ꯈꯔ ꯁꯨꯔꯒ ꯍꯥꯞꯀꯦ ꯇꯧꯕ, ꯍꯥꯞꯍꯧꯗ꯭ꯔꯦ꯫ ꯑꯗꯒꯤ ꯀꯣꯜ ꯗ꯭ꯔꯤꯡꯁꯨ ꯂꯧꯒꯅꯤ ꯇꯧꯔꯒꯅꯦ, ꯅꯪꯅꯗ꯭ꯔꯦꯕ꯫ ꯗꯨꯀꯥꯟ ꯍꯥꯡꯅꯪꯗ꯭ꯔꯥ? ꯍꯟꯗꯛ ꯁꯥꯕꯁꯤꯕꯨ ꯀꯃꯥꯏꯅ ꯈꯥꯡꯅꯔꯤꯒꯦ ꯃꯌꯥꯝ? ꯄꯥꯛꯇ꯭ꯔꯥ? ꯀꯨꯞꯁꯨꯁꯦ ꯑꯩꯈꯣꯏ ꯀꯁꯥꯔꯗꯗꯤ ꯑꯍꯥꯕꯤ ꯍꯥꯏ꯫ ꯑꯍꯥꯕꯤ ꯍꯥꯏꯕꯒꯤ ꯃꯔꯝꯗꯤ ꯀꯨꯞꯁꯨ ꯀꯨꯞꯅ ꯁꯨꯔꯒ ꯆꯥꯕꯗ ꯄꯥꯎꯗꯔꯅꯤꯅꯀꯣ, ꯆꯥꯕꯗ ꯍꯥꯕꯗꯣ, ꯑꯗꯨꯗꯨꯅ ꯃꯥꯏ ꯃꯃꯤꯡꯁꯦ ꯑꯍꯥꯕꯤꯅ ꯊꯣꯜꯂꯤꯅꯦꯕ꯫ ꯀꯃꯦꯟꯇ ꯄꯥꯕꯤꯔꯣ꯫ ꯑꯩꯅ ꯀꯃꯦꯟꯁ ꯂꯧꯈꯠꯂꯛꯇꯣꯏꯁꯦ ꯇ꯭ꯔꯥꯏꯕꯦꯜꯒꯤ ꯏꯆꯤꯟ ꯏꯅꯥꯎꯁꯤꯡꯒꯤ ꯃꯔꯛꯇꯒꯤꯅꯤꯀꯣ꯫ ꯏꯁꯀꯔꯂꯦꯠ ꯄꯥꯃꯩ ꯍꯥꯏꯀꯣ꯫ ꯀꯣꯏꯁꯟ ꯍꯪꯉꯛꯏꯅꯤ ꯗꯥ ꯈꯣꯏꯕꯥꯅꯤꯗꯀꯣ꯫ ꯆꯤꯆꯦꯒ ꯗꯗꯥꯒ ꯆꯍꯤ ꯀꯌꯥ ꯗꯤꯐ꯭ꯔꯦꯟꯁ ꯂꯩꯒꯦ? ꯀꯣꯏꯁꯟ ꯃꯥꯔꯛ ꯄꯤꯔꯦꯀꯣ꯫ ꯗꯗꯥꯅꯗꯤ ꯌꯥꯝ ꯊꯤꯅ ꯍꯜꯂꯝꯗꯧ ꯃꯥꯜꯂꯦ, 100%ꯁꯦ ꯄꯤꯔꯛꯏꯀꯣ꯫ ꯅꯣꯡꯅ ꯂꯣꯏꯔꯦ ꯁꯣꯝꯗ꯫ ꯑꯗꯣ ꯆꯍꯤꯁꯦ 5 ꯈꯛꯇꯅꯤ ꯈꯦꯠꯅꯩꯁꯦ꯫ ꯑꯩꯅ ꯊꯨꯅ ꯑꯍꯟ ꯑꯣꯏꯁꯟꯈꯤꯕꯒꯤ ꯇꯧꯔꯤꯅꯦ꯫ ꯃꯥꯗꯤ ꯃꯇꯝ ꯄꯨꯝꯅꯃꯛꯇ ꯀꯦꯅ ꯁꯨꯝ ꯂꯩꯔꯝꯃꯤꯅꯀꯣ꯫ ꯀꯩꯕ? ꯅꯍꯥ ꯀꯩꯕ, ꯃꯥꯟꯕ꯫ ꯀꯩꯕ, ꯀꯩꯕ, ꯀꯩꯕ? ꯀꯩꯕ, ꯀꯩꯕ, ꯀꯩꯕ? ꯀꯩꯕ, ꯀꯩꯕ? ꯑꯩ ꯇꯥꯗꯦ, ꯀꯩꯕ? ꯇꯩꯕ ꯅꯥꯟꯕ ꯇꯧꯗꯅ ꯂꯩꯔꯝꯃꯤꯅ ꯅꯍꯥ ꯑꯣꯏ ꯂꯩꯌꯦꯕ꯫ ꯅꯪꯅ ꯀꯩꯗꯧꯔꯤꯕ? ꯑꯩꯅ ꯗꯥ, ꯆꯨꯝꯅ ꯍꯥꯏꯌꯨ꯫ ꯅꯪ ꯑꯩ ꯀꯦꯕ ꯅꯥꯟꯅ ꯁꯨꯝ ꯂꯩꯕ꯭ꯔꯥ ꯍꯥꯏꯌꯨ꯫ ꯑꯩ ꯁꯥꯎꯔꯛꯀꯅꯤꯀꯣ, ꯃꯆꯤꯟ ꯊꯤꯕ ꯋꯥ ꯉꯥꯡꯕ ꯌꯥꯗꯦ꯫ ꯆꯨꯝꯅ ꯍꯥꯏꯔꯣ꯫ ꯀꯦꯅ ꯅꯥꯟꯕ ꯍꯥꯏꯗꯤ ꯃꯃꯥꯏꯒꯤ ꯑꯩꯈꯣꯏ ꯀꯩꯅꯣꯁꯦ꯫ ꯆꯍꯤ 5 ꯈꯦꯠꯅꯩ ꯑꯩꯒ ꯗꯥꯒ, ꯆꯍꯤ 5꯫ ꯆꯍꯤ 5 ꯍꯥꯏꯗꯣ ꯀꯌꯥꯝ ꯈꯦꯠꯅꯕ ꯅꯠꯇꯦ, ꯆꯞ ꯆꯥꯔꯕꯅꯦ꯫ ꯑꯗꯣ ꯃꯥ ꯍꯥꯏꯁꯦ ꯌꯦꯡꯉꯨꯅꯦ, ꯑꯩꯁꯦ ꯌꯥꯝꯅ ꯀꯦꯅ ꯅꯧꯅ ꯂꯩ ꯀꯥꯏꯅ꯫ ꯀꯦꯅ ꯅꯧꯅ ꯂꯩ ꯍꯥꯏꯕꯗꯤ ꯃꯥꯏ ꯁ꯭ꯀꯤꯟ ꯀꯦꯌꯔꯁꯦ ꯍꯥꯏꯗꯤ ꯂꯩꯗꯅꯀꯣ, ꯐꯦꯁ ꯋꯥꯁ ꯇꯧꯕ, ꯑꯗꯩꯗꯤ ꯃꯥꯒꯤ ꯀꯩꯀꯩ ꯁꯤꯔꯝ ꯄꯤꯔꯝ, ꯑꯗꯨ ꯁꯤꯔꯝ ꯁꯤꯗꯕ, ꯄꯣꯛꯇꯕ, ꯄꯣꯛꯇꯕꯤ ꯂꯣꯏ ꯇꯩꯔ ꯃꯃꯥꯏꯁꯤꯗ꯫ ꯏꯔꯨꯖ ꯀꯥꯔꯛꯄꯗꯅꯦ ꯃꯃꯥꯏ ꯃꯆꯦꯠꯁꯤꯗ ꯃꯥꯅ ꯍꯥꯏꯗꯤ ꯀꯦꯌꯔ ꯂꯧꯔꯤꯁꯦ꯫ ꯑꯩꯈꯣꯏꯗꯤ ꯀꯩꯗꯧꯅꯤ? ꯃꯥꯏ ꯇꯥꯊꯣꯛꯑꯦ, ꯏꯔꯨꯖꯔꯦ, ꯀ꯭ꯔꯤꯝ ꯇꯩꯅꯕ ꯈꯪꯗꯦ꯫ ꯆꯍꯤ 5ꯈꯛ ꯈꯦꯠꯅꯩ ꯑꯩꯒ ꯗꯥꯒ꯫ ꯌꯥꯝ ꯍꯦꯟꯖꯤꯟꯅ ꯈꯦꯠꯅꯕꯕꯨꯗꯤ ꯅꯠꯇꯦ꯫ ꯑꯗꯣ ꯑꯩꯒꯤ ꯁꯛꯁꯦ ꯈꯔ ꯑꯉꯥꯡ ꯃꯥꯜꯂꯦꯕ꯫ ꯑꯗꯨꯗꯨꯒꯤꯅꯦ꯫ ꯏꯅꯥꯛꯁꯤꯒꯅꯦ, ꯃꯌꯥꯡ ꯍꯅꯨꯕ ꯍꯅꯨꯕꯤ ꯈꯔꯅꯦ, ꯃꯇꯩ ꯃꯅꯥꯎ ꯈꯔ ꯂꯩꯌꯦ꯫ ꯀꯥ, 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 ꯀ꯭ꯋꯥꯛ ꯑꯗꯨꯃꯥꯏꯅ꯫ ꯑꯗꯨꯒ ꯌꯥꯝꯅ ꯅꯨꯡꯁꯤꯕ ꯀꯣꯃꯦꯟꯁ ꯑꯃꯀꯣ, ꯑꯩꯈꯣꯏꯒꯤ ꯑꯩꯒꯤ ꯏꯅꯥꯎꯅꯨꯄꯤꯁꯤꯅꯤꯀꯣ, ꯏꯅꯥꯎꯅꯨꯄꯤ ꯍꯥꯏꯕꯗꯤ ꯑꯩꯒꯤ ꯌꯨꯇꯨꯕ ꯐꯦꯃꯤꯂꯤꯒꯤ ꯏꯅꯥꯎꯅꯨꯄꯤꯅꯦꯕ꯫ @ꯕꯦꯝꯂꯩ ꯅꯥꯎꯔꯦꯝꯁ ꯕ꯭ꯂꯣꯛ ꯀꯣ꯫ ꯑꯗꯣ ꯃꯥꯒꯤ ꯆꯦꯅꯦꯜꯁꯤꯁꯨ ꯑꯩꯅ ꯁ꯭ꯀ꯭ꯔꯤꯟꯗ ꯃꯌꯥꯝ ꯊꯣꯛꯍꯟꯖꯔꯝꯒꯦ꯫ ꯃꯌꯥꯝꯅ ꯁꯞꯄꯣꯔꯠ ꯇꯧꯕꯤꯌꯨꯀꯣ꯫ ꯑꯗꯣ ꯃꯥꯅ ꯁꯤꯗ ꯍꯥꯏꯕ, "ꯑꯩꯈꯣꯏ ꯀꯁꯥꯔꯒꯤ ꯐꯦꯚꯔꯦꯠ ꯀꯄꯜꯅꯤ" ꯍꯥꯏꯌꯦ꯫ ꯗꯥ ꯈꯣꯏꯕꯥꯅꯤꯁꯦꯀꯣ꯫ Thank you ꯕꯦꯝꯂꯩ꯫ ꯅꯣꯏ ꯃꯌꯥꯝꯅ ꯅꯨꯡꯁꯤꯕꯤꯕꯒꯤ ꯐꯦꯚꯔꯦꯠ ꯀꯄꯜ ꯑꯣꯏꯔꯤꯅꯤꯀꯣ꯫ ꯅꯣꯏꯅ ꯅꯨꯡꯁꯤꯕꯤꯗ꯭ꯔꯒꯗꯤ ꯀꯩꯁꯨ ꯑꯩꯈꯣꯏ ꯐꯦꯚꯔꯦꯠ ꯑꯣꯏꯕ ꯉꯝꯃꯣꯏꯕ ꯅꯣꯏꯒꯤ꯫ ꯕꯦꯝꯂꯩ ꯅꯛꯅ ꯂꯩꯔꯝꯃꯗꯤ ꯑꯗꯨꯝ ꯆꯥꯃꯤꯟꯅꯕ ꯌꯥꯕꯅꯤ꯫ ꯑꯗꯣ ꯀꯁꯥꯔꯒꯤ ꯑꯣꯏꯅ ꯑꯩꯈꯣꯏ ꯑꯅꯤꯁꯦ ꯐꯦꯚꯔꯦꯠ ꯀꯄꯜꯅꯦꯅ ꯍꯥꯏꯕꯤꯔꯛꯄꯁꯦ ꯌꯥꯝ ꯁꯥꯊꯤꯅ ꯅꯨꯡꯉꯥꯏꯀꯣ꯫ ꯑꯗꯨꯅꯦ, ꯅꯨꯡꯁꯤ ꯅꯨꯡꯁꯤꯕ ꯀꯣꯃꯦꯟꯁ ꯃꯌꯥꯝꯁꯤꯅ ꯉꯥꯎꯔꯕꯅꯦ ꯑꯩꯁꯦ꯫ ꯑꯁꯤꯅꯅꯤ ꯑꯩꯅ ꯌꯨꯇꯨꯕꯁꯦ ꯇꯣꯛꯀꯦꯅ ꯈꯜꯂꯒꯀꯣ, ꯑꯩꯅ ꯇꯣꯛꯄ ꯉꯝꯗꯕꯒꯤ ꯔꯤꯖꯟꯁꯦ ꯁꯤꯁꯤꯅꯦꯕ꯫ ꯅꯠꯇ꯭ꯔꯣ? ꯉꯁꯤ ꯆꯥꯔꯤꯁꯦ ꯑꯃꯨꯛ ꯀꯔꯤ ꯀꯔꯤ ꯑꯃꯨꯛ ꯂꯥꯛꯇꯣꯏꯕ ꯈꯪꯗꯦ꯫ ꯀꯔꯤ ꯀꯔꯤ ꯑꯈꯥꯛ ꯑꯔꯥꯎ ꯀꯃꯥꯏꯅ ꯂꯥꯛꯇꯣꯏꯅꯣ ꯈꯪꯗꯦ꯫ ꯑꯩꯗꯤ ꯀꯨꯞꯁꯨꯁꯦ ꯀꯥ ꯍꯦꯟꯅ ꯍꯩꯅꯗꯦꯕ꯫ ꯁꯤꯡꯖꯨ ꯍꯥꯏꯕ, ꯀꯨꯞꯁꯨ ꯍꯥꯏꯕ꯫ ꯑꯁꯤꯁꯨ ꯀꯣꯏꯁꯟꯅꯤꯀꯣ꯫ @ꯑꯟꯖꯂꯤ ꯃꯣꯏꯔꯥꯡꯊꯦꯝ꯫ ꯑꯟꯖꯂꯤꯁꯦ ꯑꯩꯈꯣꯏꯒ ꯄꯥꯎ ꯐꯥꯎꯅꯕ ꯑꯟꯖꯂꯤꯗꯣ ꯑꯣꯏꯗꯣꯏꯖꯥꯠꯂꯥ? ꯃꯣꯏꯔꯥꯡꯊꯦꯝ ꯅꯠꯇ꯭ꯔꯥ ꯃꯥꯁꯨ? ꯃꯥꯜꯂꯦ꯫ ꯃꯥꯅꯦ꯫ "ꯏꯆꯦ ꯏꯇꯩꯁꯦ ꯌꯥꯝ ꯑꯍꯜ ꯑꯣꯏꯁꯜꯂꯦ" ꯍꯥꯏꯔꯒ ꯅꯣꯛꯄꯒꯤ ꯏꯃꯣꯖꯤ ꯄꯤꯔꯛꯑꯦꯀꯣ꯫ "ꯀꯩꯒꯤꯅꯣ ꯍꯟꯗꯛꯁꯦ ꯀꯣꯃꯦꯟ ꯄꯥꯊꯣꯔꯛꯄꯗ ꯍꯥꯏꯕꯤꯔꯝꯃꯣ" ꯍꯥꯏ꯫ ꯍꯥꯏꯔꯣꯗꯅ꯫ ꯑꯩꯗꯤ ꯈꯪꯗꯦ ꯃꯔꯝ ꯀꯩꯒꯤꯅꯣ ꯑꯍꯜ ꯑꯣꯏꯁꯜꯂꯤꯅꯣꯁꯦ꯫ ꯍꯟꯗꯛꯁꯦ ꯅꯨꯡꯁꯥꯅꯁꯨ ꯈꯔ ꯆꯥꯊꯣꯛꯄꯤ, ꯏꯇꯨ ꯏꯆꯥꯅꯁꯨ ꯈꯔ ꯆꯥꯊꯣꯛꯄꯤ꯫ ꯀꯩꯅꯣ ꯍꯥꯏꯁꯤꯕꯣ? ꯅꯪ ꯗꯥ ꯅꯪ ꯑꯩꯈꯣꯏꯒꯤ ꯆꯪꯍꯥꯠ ꯍꯥꯠꯄ ꯊꯕꯛ ꯇꯧꯋꯤꯕꯣ꯫ ꯑꯩ ꯇꯜꯂꯦꯕꯣ, ꯁꯥꯎꯅꯤꯡꯉꯦꯕꯣ꯫ ꯃꯣꯏ ꯃꯌꯥꯝ ꯄꯦꯟꯅꯕ ꯍꯣꯠꯅꯕꯗꯕ꯫ ꯋꯦꯗꯔꯁꯦ ꯌꯥꯝ ꯁꯥꯏꯕ꯫ ꯑꯗꯣ ꯑꯩꯒꯤ ꯄꯣꯛ ꯀꯩꯀꯥ ꯁꯨꯝ ꯉꯧꯕꯁꯦ, ꯑꯁꯤꯅꯁꯨ ꯑꯣꯏꯔꯝꯕꯁꯨ ꯌꯥꯏ꯫ ꯑꯗꯨꯒ ꯑꯩꯗꯤ ꯃꯥꯏꯗ ꯁ꯭ꯀꯤꯟ ꯀꯩꯀꯥ ꯂꯩꯗꯅꯀꯣ, ꯅꯍꯥ ꯃꯥꯟꯅꯕ, ꯑꯗꯨ ꯃꯥꯟꯅꯕ, ꯑꯗꯥ ꯃꯥꯟꯅꯕ ꯍꯥꯏꯅ ꯇꯧꯕꯗꯣ ꯑꯗꯨꯝ ꯇꯧꯗꯦꯕ꯫ ꯑꯗꯨꯅꯁꯨ ꯑꯣꯏꯕꯁꯨ ꯌꯥꯏ꯫ ꯍꯟꯗꯛ ꯏꯁꯥꯅꯁꯨ ꯈꯪꯉꯦꯕ, ꯑꯍꯟ ꯌꯥꯝ ꯊꯤ ꯑꯣꯏꯁꯜꯂꯦ ꯍꯥꯏꯗꯣ꯫ ꯑꯗꯨꯗꯨꯒ ꯑꯁꯤꯁꯤꯅ ꯂꯤꯡꯅꯦꯕꯀꯣ ꯍꯥꯄꯛꯏꯁꯦ꯫ "ꯈꯣꯡꯗ ꯂꯪ ꯑꯃꯨꯕ ꯁꯤꯔꯤꯁꯦ ꯀꯩꯒꯤꯅꯣ?" ꯍꯥꯏ꯫ ꯑꯩ ꯈꯣꯡꯗ ꯂꯪ ꯑꯃꯨꯕ ꯁꯤꯕꯅꯦꯕ꯫ ꯀꯃꯥꯏꯅ ꯎꯈꯤꯖꯥꯠꯅꯣ ꯑꯩ ꯈꯣꯡꯗ ꯂꯪ ꯑꯃꯨꯕ ꯁꯤꯁꯦ? ꯈꯪꯍꯧꯗꯔꯦ꯫ ꯀꯔꯝꯕ ꯚꯤꯗꯤꯑꯣꯗꯒꯤ ꯎꯔꯒ ꯍꯥꯏꯔꯤꯅꯣ ꯁꯤꯕꯣ? ꯑꯩ ꯈꯣꯡꯗ ꯂꯪꯉꯝꯒ ꯁꯤꯔꯤꯁꯦ ꯑꯩꯁꯨ ꯈꯪꯗꯦ ꯀꯩꯒꯤꯅꯣ ꯈꯪꯗꯦ꯫ ꯃꯤꯅ ꯍꯥꯏꯕꯅꯦ, ꯃꯤꯅ ꯍꯥꯏꯅꯕꯗꯗꯤ ꯅꯖꯔ ꯆꯪꯗꯅꯕꯒꯤꯅꯤ ꯍꯥꯏꯅ ꯍꯥꯏꯌꯦꯕꯀꯣ꯫ ꯑꯩꯉꯣꯟꯗ ꯅꯖꯔ ꯆꯪꯅꯤꯡꯉꯥꯏ ꯃꯔꯝꯕꯨꯗꯤ ꯀꯩꯁꯨꯝ ꯂꯩꯖꯗꯦꯗ꯫ ꯅꯖꯔ ꯍꯥꯏꯁꯦ ꯈꯪꯕ꯭ꯔꯥ? ꯃꯤꯁꯧ ꯆꯪꯕꯗꯣ꯫ ꯀꯤꯁꯤ ꯀꯤ ꯅꯖꯔ ꯅ ꯂꯒꯦ ꯀꯥꯏꯅ ꯍꯥꯏꯗ꯭ꯔꯦ꯫ ꯑꯗꯣ ꯃꯥꯏꯗꯣ ꯃꯃꯥꯏꯗ ꯀꯤ ꯂꯋꯥꯏ ꯑꯃꯁꯨ ꯊꯤꯠꯀꯗꯕꯅꯤ꯫ ꯈꯣꯡꯁꯦ ꯊꯤꯠꯂꯤ꯫ ꯑꯗꯨ ꯃꯤ ꯃꯌꯥꯝꯁꯨ ꯑꯗꯨꯝ ꯃꯈꯣꯡꯗ ꯂꯪ ꯀꯩꯅꯣ ꯇꯧꯅꯩꯌꯦꯕꯀꯣ꯫ ꯑꯗꯨꯒ ꯑꯩꯅ ꯍꯪꯕ, ꯂꯪꯁꯦ ꯀꯩꯒꯤ ꯃꯈꯣꯡꯗ ꯂꯪ ꯁꯤꯟꯅꯔꯤꯅꯣ ꯍꯪꯕꯗ, ꯃꯤꯅ ꯍꯥꯏꯕ ꯅꯖꯔ ꯆꯪꯗꯅꯕꯒꯤꯅꯤ ꯍꯥꯏ꯫ ꯑꯉꯥꯡꯗꯁꯨ ꯁꯤꯟꯅꯩꯗꯅꯀꯣ꯫ ꯑꯗꯣ ꯑꯉꯥꯡꯗꯁꯨ ꯁꯤꯟꯅꯕꯅꯤꯅ ꯑꯍꯟꯗꯁꯨ ꯑꯗꯨꯝ ꯁꯤꯕ ꯌꯥꯏ ꯍꯥꯏꯅ ꯁꯤꯟꯅꯔꯤꯅꯦꯕꯀꯣ꯫ ꯑꯗꯣ ꯑꯇꯩ ꯃꯈꯥ ꯇꯥꯕꯗꯤ ꯑꯩ ꯈꯪꯗꯦꯕ꯫ ꯑꯗꯣ ꯑꯩꯁꯨ ꯃꯤ ꯁꯤꯅꯩ ꯍꯥꯏꯅ ꯑꯗꯨꯝ ꯁꯤꯔꯤꯅꯦꯕꯀꯣ꯫ ꯃꯣꯔꯣꯛ ꯇꯞ ꯇꯞ ꯁꯥꯒꯠꯂꯛꯑꯦ꯫ ꯃꯥꯗꯤ ꯑꯁꯤꯒꯨꯝꯕ ꯌꯥꯝ ꯄꯥꯝꯃꯦꯕ꯫ ꯁꯤꯡꯖꯨ ꯍꯥꯏꯕ, ꯀꯨꯞꯁꯨ ꯍꯥꯏꯕ, ꯀꯩꯀꯥꯡꯁꯦ ꯌꯥꯝ ꯄꯥꯝꯃꯦꯕ꯫ ꯅꯣꯡꯁꯦ ꯑꯔꯣꯏꯕꯤꯗ ꯂꯥꯛꯑꯦ꯫ ꯏꯟꯗꯤꯔꯥ ꯗꯦꯕꯤ 3244ꯅ, "ꯆꯦ, ꯑꯩꯒꯤꯗꯤ ꯏꯆꯥ ꯆꯍꯤ 2ꯇ ꯐꯥꯔꯛꯏ, ꯊꯃꯣꯏꯁꯦ ꯌꯥꯝ ꯁꯣꯟꯗꯩ꯫ ꯏꯆꯦ, ꯂꯥꯏꯔꯤꯛ ꯀꯃꯥꯏ ꯇꯝꯍꯟꯗꯣꯏꯅꯣ ꯈꯟꯕꯗ ꯆꯦꯒꯤ ꯚꯤꯗꯤꯑꯣꯁꯦ ꯎꯔꯒ ꯊꯧꯅꯥ ꯑꯃ ꯍꯥꯞꯄꯦ" ꯍꯥꯏꯅ ꯍꯥꯏꯌꯦ꯫ ꯑꯗꯣ ꯊꯧꯅꯥ ꯍꯟꯊꯒꯅꯣ, ꯏꯟꯗꯤꯔꯥꯀꯣ, ꯊꯧꯅꯥ ꯍꯟꯊꯕ ꯌꯥꯗꯦ꯫ ꯑꯩꯈꯣꯏꯁꯨ ꯑꯋꯥꯕ ꯃꯌꯥꯝ ꯑꯃ ꯂꯥꯟꯊꯦꯡꯅꯔꯒ ꯂꯥꯛꯏꯕꯅꯤꯀꯣ꯫ ꯑꯋꯥꯕ ꯃꯌꯥꯝ ꯑꯃ ꯂꯥꯟꯊꯦꯡꯅꯔꯒ ꯂꯥꯛꯏ, ꯍꯧꯖꯤꯛꯁꯨ ꯂꯥꯟꯊꯦꯡꯅꯔꯒ ꯆꯠꯂꯤ꯫ ꯑꯩꯈꯣꯏꯅ ꯑꯗꯨꯝ ꯃꯦꯗꯤꯌꯥꯒꯤ ꯃꯃꯥꯡꯗ, ꯀꯦꯃꯦꯔꯥꯒꯤ ꯃꯃꯥꯡꯗ ꯑꯩꯈꯣꯏꯅ ꯁꯨꯝ ꯅꯨꯡꯉꯥꯏꯕ ꯈꯛꯇꯪ ꯃꯌꯥꯝꯅ ꯎꯕꯅꯤꯅ ꯑꯩꯈꯣꯏꯁꯦ ꯌꯥꯝ ꯅꯨꯡꯉꯥꯏꯅ ꯂꯩꯔꯕꯣꯏ ꯍꯥꯏꯅ ꯑꯗꯨꯃꯥꯏꯅ ꯈꯜꯂꯝꯒꯅꯤꯀꯣ꯫ ꯑꯗꯨꯕꯨ ꯍꯣꯏ, ꯗꯥꯒ ꯑꯩꯒꯒꯤ ꯃꯔꯛꯀꯤ ꯑꯣꯏꯅꯗꯤ ꯌꯥꯝ ꯅꯨꯡꯉꯥꯏꯀꯣ꯫ ꯑꯩꯈꯣꯏꯅꯤꯒꯤ ꯑꯣꯏꯅꯗꯤ ꯍꯥꯏꯗꯤ ꯑꯟꯗꯔꯁꯇꯦꯟꯗꯤꯡ ꯌꯥꯝ ꯂꯩꯅꯅ, ꯑꯃꯅ ꯑꯃ ꯍꯥꯏꯕ ꯇꯥꯅꯅ ꯈꯣꯠꯅꯅꯀꯣ, ꯂꯩꯇ ꯂꯥꯏꯔꯁꯦ ꯀꯃꯥꯏ ꯀꯃꯥꯏꯅ ꯃꯦꯟꯇꯦꯟ ꯇꯧꯕ ꯈꯣꯠꯄ, ꯑꯁꯨꯝ ꯑꯗꯨꯒꯨꯝꯕꯒꯤ ꯑꯣꯏꯔꯒꯗꯤ ꯗꯥ ꯈꯕꯥꯅꯤꯁꯦ ꯌꯥꯝ ꯅꯨꯡꯁꯤꯅꯅ ꯅꯨꯡꯉꯥꯏꯅꯗꯤ ꯂꯩꯀꯣ꯫ ꯑꯗꯨꯒ ꯃꯥꯏꯀꯩ ꯑꯃꯔꯣꯝꯗ ꯑꯋꯥꯕꯒꯤ ꯑꯋꯥꯕ ꯉꯥꯛꯇꯅꯤꯀꯣ ꯑꯩꯈꯣꯏꯒꯤꯁꯨ꯫ ꯑꯁꯤ ꯃꯌꯥꯝꯁꯦ ꯑꯩꯈꯣꯏ ꯐꯦꯁ ꯇꯧꯔꯒ ꯆꯠꯂꯤꯅꯦꯕꯀꯣ꯫ ꯑꯋꯥꯕꯁꯦ ꯀꯃꯥꯏꯅ ꯂꯥꯟꯊꯣꯛꯁꯤꯒꯦ ꯍꯥꯏꯅ꯫ ꯑꯉꯥꯡ ꯂꯥꯏꯔꯤꯛ ꯇꯝꯕꯩꯗꯤ ꯍꯧꯖꯤꯛꯇꯅꯤ ꯍꯧꯒꯠꯂꯛꯏꯁꯦ꯫ ꯍꯣꯏ, ꯑꯉꯥꯡ ꯂꯥꯏꯔꯤꯛ ꯇꯝꯕꯒꯤꯁꯨ ꯃꯇꯥꯡꯒꯤ ꯍꯥꯏꯔꯒꯁꯨ, ꯍꯣꯏ, ꯄꯩꯁꯥ ꯌꯥꯝ ꯆꯪꯕꯅꯤꯀꯣ꯫ ꯑꯗꯨ ꯄꯨꯝꯅꯃꯛꯇꯣ ꯐꯦꯁ ꯇꯧꯅꯕꯒꯤ ꯃꯊꯧ ꯇꯥꯏ꯫ ꯀꯤꯅꯗꯤ ꯆꯦꯟꯒꯅꯨꯀꯣ꯫ ꯑꯗꯣ ꯀꯤꯅ ꯆꯦꯟꯕ ꯌꯥꯗꯦ, ꯑꯩꯈꯣꯏꯁꯨ ꯀꯤꯅ ꯆꯦꯜꯂꯣꯏ ꯍꯥꯏꯅ ꯀꯤꯅ ꯆꯦꯟꯗꯦꯀꯣ꯫ ꯍꯥꯏꯗꯤ ꯂꯥꯟꯊꯦꯡꯅꯗꯣꯏꯅꯦ, ꯑꯂꯥꯛ ꯑꯂꯥꯛꯄ ꯄꯨꯝꯅꯃꯛꯇꯣ ꯂꯥꯟꯊꯦꯡꯅꯔꯒ ꯆꯠꯀꯅꯤ꯫ ꯃꯥꯏ ꯂꯩꯔꯒꯗꯤ ꯍꯜꯂꯣꯏ ꯆꯠꯂꯣꯏ ꯍꯥꯏꯁꯦ ꯑꯩꯈꯣꯏ ꯈꯜꯂꯦꯕ꯫ ꯑꯗꯨꯗꯨꯅ ꯋꯥꯈꯜ ꯑꯝꯇ ꯍꯟꯊꯒꯅꯨ꯫ ꯉꯁꯤ ꯊꯥꯁꯤ, ꯍꯌꯦꯡ ꯄꯨꯔꯅꯤꯃꯥ ꯅꯠꯇ꯭ꯔꯥ? ꯑꯁꯤꯁꯦ ꯑꯍꯜ ꯂꯃꯟꯅ ꯍꯥꯏꯗ꯭ꯔꯥꯅꯦ ꯄꯥꯎꯔꯧꯗ? ꯉꯁꯤ ꯊꯥꯁꯤ, ꯍꯌꯦꯡ ꯄꯨꯔꯅꯤꯃꯥꯗꯣ, ꯉꯁꯤ ꯑꯩꯈꯣꯏ ꯊꯥꯁꯤ ꯑꯣꯏꯔꯤꯁꯦ ꯍꯌꯦꯡ ꯄꯨꯔꯅꯤꯃꯥ ꯂꯥꯛꯇꯣꯏꯅꯦꯕꯀꯣ꯫ ꯑꯗꯨ ꯉꯥꯏꯃꯤꯟꯅꯁꯤꯀꯣ꯫ ꯑꯗꯣ ꯋꯥꯈꯜ ꯍꯟꯊꯒꯅꯨ ꯀꯣ꯫ ꯑꯩꯈꯣꯏꯗꯤ ꯍꯧꯖꯤꯛ ꯄꯨꯔꯅꯤꯃꯥꯁꯨ ꯑꯣꯏꯗ꯭ꯔꯦ, ꯊꯥꯁꯤꯁꯨ ꯑꯣꯏꯗ꯭ꯔꯦꯕ, ꯊꯥꯁꯤ ꯑꯣꯏꯔꯝꯃꯦꯀꯣ, ꯍꯧꯖꯤꯛ ꯑꯦꯀꯥꯗꯁꯤ ꯑꯣꯏꯔꯦ ꯑꯩꯈꯣꯏꯁꯦ꯫ ꯃꯔꯛꯇ ꯅꯣꯡ ꯈꯨꯂꯥꯛꯁꯦ ꯀꯩꯅꯣꯗ꯫ ꯑꯦꯀꯥꯗꯁꯤꯅꯤ꯫ ꯃꯌꯥꯝ ꯅꯣꯡ ꯈꯨꯂꯥꯛ ꯑꯃ ꯇꯧꯔꯦ꯫ ꯑꯩꯗꯤ ꯍꯔꯥꯎꯔꯤꯅꯤ꯫ ꯗꯥꯒ ꯑꯩꯒꯅ ꯉꯁꯤꯁꯦ ꯀꯨꯞꯁꯨ ꯆꯥꯕꯁꯤꯒ ꯅꯣꯡꯅꯐꯥꯎꯗ ꯅꯨꯡꯁꯤꯕꯤꯔ ꯃꯥꯜꯂꯦ꯫ ꯅꯣꯡ ꯂꯥꯛꯄꯁꯦ ꯍꯔꯥꯎꯔꯤꯅꯤ꯫ ꯑꯝꯇꯪꯗꯤ ꯏꯪꯍꯜꯂꯣꯁꯤꯅꯦꯕ ꯁꯪꯁꯥꯔꯁꯦ꯫ ꯅꯠꯇꯦ, ꯍꯟꯗꯛꯀꯤ ꯈꯨꯠꯁꯥꯁꯤꯗ, ꯍꯥꯏꯕꯨꯗꯤ ꯍꯥꯏꯕꯗꯦ, ꯑꯩꯗꯤ ꯆꯍꯤ ꯌꯥꯝꯂꯕ ꯑꯍꯟꯁꯤꯡꯗꯤ ꯋꯥꯕ ꯌꯥꯝ ꯊꯤꯅ ꯋꯥꯅ ꯈꯥꯡꯉꯝꯒꯅꯤ꯫ ꯑꯗꯨꯒ ꯀꯩꯅꯣ ꯇꯧꯕꯁꯨ, ꯑꯁꯣꯏ ꯑꯉꯥꯝ ꯀꯩꯅꯣ ꯇꯧꯕꯁꯨ ꯌꯥꯎꯔꯝꯗꯧ ꯃꯥꯜꯂꯦ꯫ ꯍꯥꯏꯗꯤ ꯁꯥꯔꯤꯕ ꯆꯥꯡꯁꯦ ꯌꯥꯝ ꯍꯦꯟꯃꯟꯈ꯭ꯔꯦꯕꯀꯣ꯫ ꯑꯗꯨꯗ ꯑꯃꯨꯛ ꯑꯩꯈꯣꯏ ꯌꯨꯝꯁꯦ ꯑꯃꯨꯛ ꯌꯥꯝ ꯁꯥꯕ ꯍꯥꯏꯇꯥꯔꯦ꯫ ꯍꯣꯏ꯫ ꯅꯦꯛꯁꯇ, @ꯅꯤꯅꯥ ꯈꯨꯃꯟ, ꯅꯩꯅꯥ ꯍꯥꯏꯕ, ꯅꯩꯅꯥ ꯈꯨꯃꯟ 9429ꯅ, "ꯆꯦ, ꯈꯪꯗꯕꯩ ꯍꯪꯕꯅꯦ, ꯀꯣꯝꯄ꯭ꯔꯦꯛꯀ ꯀꯣꯜꯂꯃꯅꯤꯒꯁꯦ ꯇꯣꯉꯥꯟꯕ꯭ꯔꯣ?" ꯍꯥꯏꯅ ꯍꯪꯉꯛꯏ꯫ ꯑꯁꯤꯒꯤ ꯃꯇꯥꯡ ꯌꯥꯝ ꯁꯦꯡꯗꯣꯛꯆꯈ꯭ꯔꯕꯅꯦꯕ, ꯆꯥ ꯆꯥꯅꯁꯨ ꯈꯨꯗꯛꯇ ꯁꯦꯡꯗꯣꯛꯈ꯭ꯔꯕꯅꯦꯕꯀꯣ꯫ ꯍꯥꯏꯔꯣ꯫ ꯃꯌꯥꯝ, ꯃꯁꯤ ꯐꯖꯅ ꯍꯥꯏꯖꯔꯝꯒꯦ꯫ ꯃꯅꯤꯄꯨꯔꯗ ꯀꯣꯜꯂꯃꯅꯤ ꯍꯥꯏꯅ ꯍꯥꯏꯔꯤꯕ ꯄꯣꯠꯁꯦ ꯑꯩꯈꯣꯏ ꯁꯤꯗ ꯀꯣꯝꯄ꯭ꯔꯦꯛ ꯍꯥꯏꯕꯀꯣ, ꯃꯅꯤꯄꯨꯔꯒꯤ ꯀꯣꯝꯄ꯭ꯔꯦꯛꯇꯣ ꯑꯩꯈꯣꯏ ꯁꯤꯗ ꯐꯪꯗꯕ, ꯈꯪꯕꯨ ꯈꯪꯗꯦꯕ꯫ ꯑꯗꯣ ꯀꯣꯜꯂꯃꯅꯤꯁꯦ ꯃꯅꯤꯄꯨꯔꯗꯗꯤ ꯀꯣꯜꯂꯃꯅꯤ ꯍꯥꯏꯕꯩꯅꯦꯕ꯫ ꯑꯩꯈꯣꯏ ꯁꯤꯗꯅ ꯑꯦꯅꯤ ꯀꯩꯅꯣ ꯃꯤ ꯑꯃꯗ ꯑꯁꯤ ꯄꯣꯠꯁꯦ ꯀꯩꯅꯣ ꯍꯥꯏꯕꯗ ꯍꯪꯉꯨꯕ ꯃꯇꯝꯗ ꯀꯣꯜꯂꯃꯅꯤꯅ ꯀꯅꯥꯝ ꯍꯥꯏꯔꯛꯑꯣꯏꯕ, ꯀꯣꯝꯄ꯭ꯔꯦꯛ ꯍꯥꯏꯔꯛꯀꯅꯦꯕ꯫ ꯀꯣꯜꯂꯃꯅꯤ ꯍꯥꯏꯗꯤ ꯉꯥꯎꯔꯅꯤ ꯑꯩꯈꯣꯏ ꯁꯤꯗ꯫ ꯀꯩꯅꯣ ꯀꯣꯜꯂꯃꯅꯤ ꯍꯥꯏꯁꯦ ꯍꯥꯏꯅ ꯑꯗꯨꯝ ꯀꯣꯏꯁꯟ ꯇꯧꯔꯛꯀꯅꯦꯕ ꯑꯩꯈꯣꯏꯗ꯫ ꯑꯗꯨꯒ ꯃꯅꯤꯄꯨꯔꯒꯤ ꯏꯆꯤꯟ ꯏꯅꯥꯎ ꯈꯔꯅꯗꯤ ꯍꯥꯏꯔꯛꯑꯦ, ꯃꯣꯏꯁꯨ ꯀꯣꯝꯄ꯭ꯔꯦꯛ ꯍꯥꯏꯌꯦ, ꯀꯣꯜꯂꯃꯅꯤꯁꯨ ꯍꯥꯏ, ꯀꯣꯝꯄ꯭ꯔꯦꯛꯁꯨ ꯍꯥꯏ ꯀꯥꯏꯅ ꯍꯥꯏꯔꯛꯄꯁꯨ ꯀꯃꯦꯟꯇ ꯊꯦꯡꯅꯩꯀꯣ꯫ ꯈꯪꯗ꯭ꯔꯦ, ꯃꯐꯝ ꯃꯐꯝꯗ ꯑꯗꯨꯝ ꯆꯠꯅꯕꯗꯣ ꯃꯤꯡꯗꯣ꯫ ꯀꯩꯅꯣ ꯄꯥꯏꯔꯤꯁꯤꯕꯣ? ꯑꯩꯈꯣꯏꯒꯤ ꯖꯒꯥ ꯖꯒꯥꯗꯨꯒꯤ ꯃꯔꯣꯟꯅꯦꯕꯀꯣ꯫ ꯑꯩꯈꯣꯏꯒꯤ ꯉꯁꯥꯏꯒꯤ ꯃꯅꯤꯄꯨꯔꯗꯅ ꯑꯩꯈꯣꯏꯅ ꯅꯍꯥꯟ ꯆꯥꯕ, ꯀꯩꯅꯣ, ꯑꯩꯈꯣꯏꯅ ꯅꯍꯥꯟ ꯆꯥꯕ ꯂꯣꯇꯥ ꯂꯣꯇꯥ ꯍꯥꯏꯕ ꯄꯣꯠꯇꯣ, ꯄꯥꯟꯗꯥ ꯍꯥꯏꯕ꯭ꯔꯥ, ꯄꯥꯟꯗ꯭ꯔꯥ, ꯄꯥꯟꯗꯥ ꯍꯥꯏꯕꯅꯤꯀꯣ꯫ ꯄꯥꯟꯗꯥ ꯍꯥꯏꯕꯅꯦꯕꯀꯣ꯫ ꯅꯦꯛꯁ ꯄꯥꯔꯒꯦ꯫ ꯊꯦꯡꯈ꯭ꯔꯅꯤ, ꯚꯤꯗꯤꯑꯣ ꯁꯥꯡꯈ꯭ꯔꯅꯤ꯫ ꯍꯣꯏ꯫ ꯍꯟꯗꯛꯀꯤꯁꯤꯁꯨ ꯂꯤꯡꯅꯤꯀꯣ, ꯃꯃꯤꯡ ꯌꯥꯎꯗꯦꯀꯣ꯫ ꯏꯅꯝꯃ, ꯗ꯭ꯔꯣꯌꯤꯡ ꯀꯝꯄꯤꯇꯤꯁꯟꯒꯤ ꯄ꯭ꯔꯥꯏꯖ ꯗꯤꯁꯇ꯭ꯔꯤꯕ꯭ꯌꯨꯁꯟꯒꯤ ꯚꯤꯗꯤꯑꯣ ꯂꯩꯔꯗꯤ ꯊꯥꯒꯠꯄꯤꯔꯛꯎꯕ, ꯄ꯭ꯂꯤꯖ, ꯄ꯭ꯂꯤꯖ, ꯄ꯭ꯂꯤꯖ꯫ ꯌꯥꯝꯅ ꯀꯟꯅ ꯔꯤꯀ꯭ꯋꯦꯁ ꯇꯧꯔꯛꯄ ꯑꯗꯨꯗꯨꯒꯤꯅꯦ ꯑꯩꯅ ꯉꯁꯤꯒꯤ ꯁꯤꯒꯤ ꯀꯣꯃꯦꯟꯁꯦ ꯂꯧꯈꯠꯂꯛꯏꯁꯦꯀꯣ꯫ ꯑꯗꯣ ꯑꯩꯅꯕꯨꯗꯤ ꯀꯣꯃꯦꯟꯇ ꯔꯤꯄ꯭ꯂꯥꯏ ꯍꯟꯈꯤ, ꯍꯜꯂꯒꯁꯨ ꯑꯩꯅ ꯑꯃꯨꯛ ꯉꯁꯤꯁꯦ ꯑꯩꯅ ꯂꯧꯈꯠꯆꯔꯛꯏꯅꯤ ꯁꯤ ꯀꯣꯃꯦꯟꯁꯦꯀꯣ꯫ ꯃꯥꯅ ꯌꯥꯝ ꯅꯨꯡꯁꯤꯅ ꯑꯩꯈꯣꯏ ꯏꯆꯥꯇꯣꯝꯕꯤꯒꯤ ꯗ꯭ꯔꯣꯌꯤꯡ ꯀꯝꯄꯤꯇꯤꯁꯟꯗ ꯃꯥꯅ ꯐꯥꯔꯁ ꯇꯥꯔꯛꯄꯗꯣ, ꯑꯗꯨꯗꯨꯒꯤ ꯚꯤꯗꯤꯑꯣ ꯑꯗꯣ ꯈꯔ ꯊꯥꯒꯠꯄꯤꯔꯛꯑꯣ ꯍꯥꯏꯅ ꯍꯥꯏꯀꯣ꯫ ꯑꯗꯣ ꯏꯆꯥꯇꯣꯝꯕꯤꯒꯤ ꯄ꯭ꯔꯥꯏꯖ ꯗꯤꯁꯇ꯭ꯔꯤꯕ꯭ꯌꯨꯁꯟ ꯇꯧꯕꯒꯤ ꯃꯥꯒꯤ ꯀꯩꯅꯣꯗꯣ, ꯚꯤꯗꯤꯑꯣꯗꯣ, ꯑꯗꯨ ꯑꯩꯈꯣꯏ ꯆꯠꯇꯦꯕꯀꯣ, ꯄꯦꯔꯦꯟꯁ ꯑꯦꯂꯥꯎ ꯑꯣꯏꯗꯦꯕ꯫ ꯑꯗꯨꯒꯅꯦ ꯃꯣꯏꯗꯨꯒꯤ ꯀꯝꯄꯤꯇꯤꯁꯟꯒꯤ ꯃꯣꯏꯒꯤ ꯄ꯭ꯔꯥꯏꯖ ꯄꯤꯕ ꯅꯨꯃꯤꯠꯇꯨꯒꯅꯦ ꯃꯣꯏ ꯄꯦꯔꯦꯟꯁ ꯑꯦꯂꯥꯎ ꯂꯩꯇꯦꯕꯀꯣ ꯆꯪꯕꯒꯤ꯫ ꯑꯗꯨꯗꯨꯅ ꯑꯩ ꯏꯁꯥ ꯆꯠꯇ꯭ꯔꯕꯅꯤꯅ, ꯑꯩꯈꯣꯏ ꯆꯠꯇ꯭ꯔꯕꯅꯤꯅ ꯚꯤꯗꯤꯑꯣ ꯂꯧꯍꯧꯗ꯭ꯔꯦꯕꯀꯣ꯫ ꯑꯗꯨꯃꯛꯄꯨ ꯑꯩ ꯃꯇꯦꯛ ꯑꯃꯈꯛ, ꯃꯥꯅ ꯄ꯭ꯔꯥꯏꯖ ꯂꯧꯕ ꯁ꯭ꯇꯦꯖꯇ ꯀꯥꯈꯠꯄꯗꯣ, ꯑꯗꯨꯗꯨꯒꯤ ꯐꯣꯇꯣꯗꯨꯗꯤ ꯑꯩ ꯁꯥꯏꯗ ꯊꯣꯛꯍꯟꯖꯔꯝꯒꯦꯀꯣ꯫ ꯋꯥꯔꯧꯕ ꯌꯥꯗꯦ, ꯚꯤꯗꯤꯑꯣ ꯂꯧꯍꯧꯗ꯭ꯔꯦꯕꯀꯣ, ꯑꯗꯨꯅꯅꯤ꯫ Thank you so much, ꯌꯥꯝ ꯅꯨꯡꯁꯤꯅ꯫ ꯇꯁꯦꯡꯅꯃꯛꯀꯤꯗꯤ ꯑꯩꯈꯣꯏ ꯆꯠꯂꯝꯃꯗꯤ ꯑꯗꯨꯒꯤ ꯑꯌꯥꯕ ꯄꯤꯔꯛꯀꯗꯕꯅꯤ, ꯑꯗꯣ ꯑꯩꯈꯣꯏ ꯆꯠꯍꯧꯗ꯭ꯔꯦ꯫ ꯑꯗꯣ ꯆꯦ ꯆꯟꯗꯟ ꯃꯆꯦꯠ ꯑꯃꯇꯪ ꯅꯝꯃꯗꯤ ꯌꯥꯝ ꯅꯨꯡꯁꯤꯅꯤꯌꯦ, ꯃꯧ ꯑꯐꯕꯤ ꯃꯥꯟꯗꯣꯏꯅꯦ ꯍꯥꯏꯌꯦ꯫ ꯑꯩꯁꯨ ꯆꯟꯗꯟ ꯅꯝꯕꯁꯦ ꯈꯪꯕ꯭ꯔꯥ, ꯌꯥꯝꯅꯗꯤ ꯄꯥꯝꯖꯕ ꯀꯣ꯫ ꯑꯗꯨꯒꯅꯦ, ꯆꯟꯗꯟ ꯅꯝꯕꯁꯦ ꯑꯩꯈꯣꯏꯒꯤꯅꯦ, ꯃꯨꯛꯕꯥꯡ ꯇꯧꯕꯒꯨꯝꯕ, ꯁꯨꯃꯥꯏꯅ ꯆꯥꯕ ꯊꯛꯄꯒꯤ ꯇꯧꯕꯁꯦ, ꯑꯩꯅ ꯃꯊꯦꯜ ꯃꯈꯣꯏꯗꯣ ꯂꯣꯏꯅ ꯍꯣꯠꯅꯕꯅꯤꯅꯅꯦ, ꯍꯣꯕꯦ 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 ꯍꯣꯠꯅꯔꯒꯅꯦ, ꯆꯟꯗꯟ ꯅꯝꯕꯁꯦ ꯈꯤꯇꯪ ꯃꯇꯝ ꯆꯪꯉꯤꯗꯅꯀꯣ, ꯁꯦꯝꯗꯣꯛ ꯁꯦꯝꯖꯤꯟ ꯇꯧꯕꯗꯣ꯫ ꯑꯗꯨꯗꯨꯅ ꯑꯩꯗꯤ ꯌꯥꯝ ꯀꯦꯗꯦꯕꯀꯣ꯫ ꯑꯗꯨ ꯍꯧꯖꯤꯛꯁꯨ ꯑꯗꯨꯝ ꯉꯥꯏ, ꯂꯤꯞꯁꯇꯤꯛ ꯈꯤꯇꯪ ꯇꯛ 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 ꯊꯥꯖꯤꯜꯂꯒ ꯈꯤꯇꯪꯗꯅꯤꯀꯣ ꯊꯥꯔꯤꯁꯦ, ꯕꯁ ꯁꯝ ꯍꯥꯠꯇꯣꯛꯑꯒ ꯂꯣꯏꯔꯦ꯫ ꯑꯗꯨꯗꯨꯅ ꯀꯦꯕꯒꯤ ꯋꯥꯈꯜꯁꯦ ꯑꯩꯉꯣꯟꯗ ꯈꯟꯗꯕꯅꯤꯅ ꯆꯟꯗꯟꯁꯦ ꯅꯝꯒꯅꯤ ꯍꯥꯏꯕꯁꯦ ꯍꯦꯛꯇ ꯀꯥꯎꯊꯣꯛꯑꯦꯕꯀꯣ꯫ ꯑꯗꯣ ꯅꯦꯛꯁ ꯃꯨꯛꯕꯥꯡ ꯀꯩꯀꯥꯗ ꯁꯨꯝ ꯅꯝꯃꯛꯀꯦꯀꯣ, ꯑꯐꯕꯤ ꯃꯧ ꯁꯥꯔꯛꯀꯦ꯫ ꯃꯥꯜꯍꯜꯂꯛꯀꯦ ꯑꯐꯕꯤ ꯃꯧ꯫ ꯑꯗꯣ ꯅꯝꯗꯕꯁꯤꯁꯨ ꯑꯗꯨꯝ ꯑꯐꯕꯤ ꯃꯧꯗꯤ ꯃꯥꯟꯕꯅꯤ, ꯅꯠꯇ꯭ꯔꯅꯦ? ꯅꯝꯗ꯭ꯔꯗꯤ ꯒꯨꯟꯗꯤ ꯃꯥꯟꯕ꯭ꯔꯥ? ꯑꯗꯣ ꯌꯥꯝ ꯅꯨꯡꯁꯤꯌꯦ ꯁꯨꯃꯥꯏꯅ ꯍꯥꯏꯔꯛꯄꯁꯦꯀꯣ꯫ ꯅꯦꯛꯁꯇ ꯑꯩ ꯁꯣꯏꯗꯅ ꯑꯩꯅ ꯀꯃꯦꯟꯁ ꯄꯥꯔꯤ, ꯈꯣꯏꯗꯥꯅ ꯍꯦꯛꯇ ꯍꯨꯛꯄ ꯄꯨꯈꯝꯁꯤꯃ ꯂꯣꯏꯈꯔꯦ꯫ ꯑꯗꯨ ꯃꯌꯥꯝ ꯈꯣꯏꯗꯥꯁꯤꯅ ꯌꯦꯡꯉꯨꯅꯦ, ꯑꯩꯉꯣꯟꯗ ꯉꯁꯤ ꯅꯪ ꯀꯃꯦꯟꯁ ꯄꯥꯔꯣ, ꯄꯥꯔꯣ, ꯄꯥꯔꯣ ꯀꯥꯏ ꯄꯥꯍꯜꯂꯦ, ꯑꯗꯨꯒꯗꯤ ꯁꯣꯔ ꯍꯣꯟꯅꯉꯩ ꯍꯨꯛꯏ ꯀꯩꯅꯣ ꯁꯤꯕꯣ? ꯑꯩ ꯌꯥꯝ ꯍꯩꯅꯗꯕꯩ, ꯍꯩꯅꯕꯗꯤ ꯉꯁꯥꯏ ꯃꯥ ꯉꯁꯥꯏꯗꯤ ꯍꯩꯅꯗꯦ, ꯍꯩꯅꯗꯦ ꯍꯥꯏꯔꯒ ꯄꯨꯈꯝ ꯑꯃ ꯂꯣꯏꯁꯜꯂꯦ ꯇꯧꯔꯤꯁꯦ꯫ ꯑꯩꯅ ꯄꯥꯕꯗ ꯆꯥꯍꯧꯗ꯭ꯔꯦ꯫ ꯑꯩꯅ ꯍꯩꯅꯕꯗꯤ ꯉꯁꯥꯏ ꯂꯣꯏꯔꯅꯤ꯫ ꯍꯩꯅꯗꯕꯩ ꯀꯨꯏꯅ ꯈꯥꯡꯉꯤ꯫ ꯁꯤꯗ ꯏꯅꯥꯎꯅꯨꯄꯤ ꯅꯨꯡꯁꯤꯕꯤ ꯑꯃꯅ ꯄꯤꯔꯛꯄ ꯀꯃꯦꯟ ꯑꯃ ꯍꯥꯏꯔꯛꯀꯦꯀꯣ꯫ ꯑꯁꯤꯁꯨ ꯑꯩꯒꯤ ꯌꯨꯇꯨꯕ ꯐꯦꯃꯤꯂꯤꯒꯤ ꯏꯅꯥꯎꯅꯨꯄꯤꯅꯤ꯫ ꯑꯩ ꯃꯥꯒꯤ ꯆꯦꯅꯦꯜꯒꯤ ꯀꯩꯅꯣꯗꯣ ꯑꯩ ꯁ꯭ꯀ꯭ꯔꯤꯟꯗ ꯊꯣꯛꯍꯟꯖꯔꯝꯒꯦ, ꯃꯌꯥꯝ ꯁꯞꯄꯣꯔꯠ ꯇꯧꯕꯤꯌꯨꯀꯣ꯫ @Anjali Sharma 4921ꯅ, "ꯆꯦ ꯑꯅꯨꯅ ꯊꯕꯛ ꯍꯩꯇꯕ ꯂꯩꯇꯦꯕꯣ" ꯍꯥꯏ꯫ ꯑꯗꯨꯒ ꯂꯞꯀꯤ ꯏꯃꯣꯖꯤꯒ ꯄꯤꯁꯜꯂꯦ꯫ ꯑꯁꯤꯁꯦ ꯀꯩꯒꯤꯅꯣ ꯈꯪꯕ꯭ꯔꯥ? ꯑꯩꯅ ꯂꯧ ꯂꯤꯡꯕꯒꯤ ꯀꯩꯅꯣ ꯇꯧꯕꯒꯤ ꯇꯧꯕꯗꯣ ꯑꯗꯨꯒꯤꯗꯨꯒꯅꯦꯕ꯫ ꯑꯁ, ꯑꯩ ꯍꯔꯥꯎꯕꯅ ꯑꯩ ꯁꯤꯒꯦ ꯇꯧꯏ ꯁꯨꯃꯥꯏꯅ ꯊꯥꯒꯠꯂꯛꯄꯁꯦ꯫ ꯍꯩꯇꯕꯗꯤ ꯂꯩꯇꯦ꯫ ꯑꯩꯁ, ꯅꯪ ꯑꯗꯨꯃꯥꯏꯅ ꯍꯥꯏꯅꯨ, ꯅꯪ ꯑꯗꯨꯃꯥꯏꯅ ꯍꯥꯏꯕꯗ ꯃꯤ ꯇꯥꯛꯀꯗꯕ ꯃꯤ ꯂꯩ ꯈꯪꯉꯕ? ꯅꯪ ꯍꯥꯏꯒꯅꯨ, ꯅꯪꯗꯤ ꯑꯩꯉꯣꯟꯗ ꯁꯤꯊꯒꯗꯕꯅꯤ꯫ ꯅꯪꯅ ꯊꯥꯒꯠꯄꯁꯤ ꯃꯤ ꯌꯥꯝ ꯇꯥꯛꯏꯁꯦ ꯈꯪꯉꯨ꯫ ꯅꯣꯡ ꯇꯥꯔꯦ ꯂꯋꯥꯏꯗ꯫ Thank you, Anjali. ꯅꯆꯦꯕꯨ ꯊꯥꯒꯠꯄꯤꯔꯛꯄꯒꯤ ꯌꯥꯝ ꯅꯨꯡꯉꯥꯏꯕ, ꯅꯨꯡꯁꯤꯀꯣ꯫ ꯌꯥꯝ ꯅꯨꯡꯉꯥꯏꯕ ꯄꯥꯎ ꯑꯃꯅ ꯑꯃꯨꯛ꯫ ꯌꯥꯝ ꯅꯣꯡ ꯇꯥꯔꯦꯗ, ꯑꯩꯈꯣꯏ ꯀꯣꯏꯅꯤ ꯆꯦꯜꯂꯁꯤ꯫ ꯌꯥꯝ ꯅꯨꯡꯉꯥꯏꯕ ꯄꯥꯎ ꯑꯃꯅ ꯍꯧꯖꯤꯛ ꯈꯤꯇꯪꯗꯤ ꯅꯣꯡ ꯇꯥꯔꯦ꯫ ꯍꯧꯖꯤꯛ ꯁꯨꯃꯥꯡꯗꯅꯦꯕ ꯑꯩꯈꯣꯏ ꯆꯥꯏꯁꯦ꯫ ꯏꯃꯨꯡꯗ ꯁꯥꯏ, ꯏꯃꯨꯡꯗ ꯁꯥꯏ ꯍꯥꯏꯅ ꯅꯣꯡ ꯍꯩꯊꯔꯛꯑꯦ꯫ ꯆꯨꯁꯅꯨ꯫ ꯑꯅꯧꯕ ꯀꯩꯅꯣ ꯇꯧꯔꯦ, ꯁꯥꯇꯤꯟ ꯈꯜꯂ ꯆꯥꯗꯣꯏꯅꯤ꯫ ꯆꯦ ꯄꯦꯔꯨꯁꯨ ꯃꯀꯣꯛ ꯌꯥꯎꯗꯕꯅꯤꯅꯦ꯫ ꯄꯦ ꯁꯦꯒꯥꯏꯕꯁꯤꯅ ꯇꯜꯂꯦ ꯍꯦꯛꯇ꯫ ꯑꯗꯨꯒ ꯅꯪꯒꯤ ꯐꯤꯁꯦ, ꯅꯪꯒꯤ ꯐꯤꯁꯦ꯫ ꯂꯣꯏꯔꯦ ꯇꯧꯔꯤꯁꯦ꯫ ꯅꯣꯡ ꯇꯥꯔꯦ ꯍꯧꯖꯤꯛ꯫ ꯃꯨꯛꯕꯥꯡꯁꯨ ꯂꯣꯏꯁꯤꯟꯈꯤꯕꯅꯤꯅ, ꯃꯨꯛꯕꯥꯡ ꯅꯠꯇꯦ, ꯀꯃꯦꯟ ꯄꯥꯕ ꯂꯣꯏꯁꯤꯟꯈꯤꯕꯅꯤꯅ ꯄꯦ ꯈꯜꯂꯒ ꯑꯣꯏꯅ ꯇꯧꯔꯦ꯫ ꯃꯪ ꯑꯣꯏꯔꯦ ꯁꯥꯇꯤꯟ ꯈꯟꯕꯁꯦ꯫ ꯉꯁꯤꯁꯤꯅ ꯊꯥꯗꯣꯏꯔꯥ? ꯅꯩꯔꯦ, ꯅꯩꯔꯦ꯫ ꯀꯔꯤ ꯆꯥꯔꯤꯅꯣ ꯈꯪꯍꯜꯂꯤ꯫ ꯅꯩꯔꯦ, ꯅꯩꯔꯦ꯫ ꯅꯥꯏꯁ ꯀꯄꯜ꯫ ꯑꯗꯨꯃꯥꯏ ꯂꯩꯗꯧꯅꯦ꯫ ꯋꯥꯔꯁꯨ ꯉꯥꯏꯍꯥꯛꯇꯪ ꯅꯨꯡꯉꯥꯏꯅ ꯍꯤꯡꯃꯤꯟꯅꯗꯧꯅꯦ ꯍꯥꯏ꯫ ꯑꯁꯤꯁꯦ ꯗꯥ ꯈꯣꯏꯕꯥꯅꯤꯒꯤ ꯔꯤꯜꯁ ꯑꯃꯗꯅꯦꯕꯀꯣ, ꯀꯩꯅꯣꯗ ꯑꯩꯈꯣꯏꯒꯤ "ꯅꯅꯥꯛꯇ ꯂꯩꯅꯤꯡꯉꯤ, ꯅꯪꯒꯤ ꯅꯨꯡꯁꯤ ꯅꯇꯧ ꯌꯦꯡꯗꯨꯅ" ꯍꯥꯏ ꯇꯧꯕꯒꯤ ꯔꯤꯜꯁꯇꯣ, ꯑꯗꯨꯗꯨꯒ ꯍꯥꯏꯔꯛꯄꯅꯦꯕꯀꯣ꯫ ꯀꯌꯥꯝ ꯅꯨꯡꯁꯤꯔꯣ ꯁꯨꯃꯥꯏꯅ ꯀꯃꯦꯟ ꯁꯤꯔꯛꯏꯁꯦ, ꯅꯠꯇ꯭ꯔꯥ? ꯑꯗꯨꯅꯦ ꯄꯨꯟꯁꯤ ꯍꯥꯏꯕꯁꯦ꯫ ꯑꯗꯨꯝ ꯋꯥ ꯅꯠꯇ ꯂꯩꯒꯗ꯭ꯔꯥ, ꯅꯠꯇ꯭ꯔꯅꯦ? ꯉꯥꯏꯍꯥꯛ ꯉꯥꯏꯍꯥꯛꯁꯨ ꯅꯨꯡꯉꯥꯏꯊꯣꯛꯀꯗꯕꯅꯦꯕ꯫ ꯑꯁ, ꯀꯩꯅꯣ ꯇꯧꯔꯤꯁꯦ, ꯒ꯭ꯌꯥꯟ ꯑꯃ ꯇꯥꯗꯦꯗ ꯑꯩꯗꯤ꯫ ꯆꯪꯉꯁꯤꯗ꯫ ꯉꯥꯏꯈꯣ, ꯍꯦ꯫ ꯆꯣꯠꯇꯣꯔꯦ, ꯇꯦꯕꯜ ꯂꯣꯏ ꯆꯣꯠꯂꯅꯤꯅ꯫ ꯆꯣꯠꯂꯣꯏ꯫ ꯆꯣꯠꯂꯅꯤꯗ꯫ ꯇꯦꯕꯜꯁꯨ ꯂꯣꯏꯔꯅꯤꯗ꯫ ꯁꯣꯝꯅ꯫ ꯆꯣꯠꯂꯣꯏ꯫ ꯑꯩ ꯆꯣꯠꯂꯦ꯫ ꯑꯌꯥ꯫ ꯀꯥ ꯆꯪꯉꯁꯤꯗ꯫ ꯈꯟꯕꯤꯒꯦ꯫ ꯍꯦꯛ ꯄꯥꯔꯒꯦ ꯑꯗꯨꯏꯗꯤ꯫ ꯑꯗꯒꯤ ꯏꯃꯥ, ꯑꯁꯤꯁꯤꯅꯅꯦ, ꯗꯦꯠ ꯀꯣꯃꯦꯟꯁꯅꯦꯕ, ꯈꯪꯕ꯭ꯔꯥ? ꯑꯗꯨꯒ ꯍꯥꯏꯕ, ꯀꯩ ꯍꯥꯏꯕ, ꯄ꯭ꯔꯚꯥꯀꯔ ꯁꯤꯡꯍ, ꯄ꯭ꯔꯚꯥꯀꯔ ꯁꯤꯡꯍ ꯍꯥꯏꯁꯤꯅꯅꯦ ꯍꯥꯏꯔꯛꯏꯕ, ꯈꯪꯕ꯭ꯔꯥ? ꯈꯔ ꯅꯛꯁꯜꯂꯒ ꯍꯥꯏꯒꯦ, ꯕꯦꯠ ꯀꯣꯃꯦꯟꯁꯦ ꯇꯥꯍꯟꯅꯤꯡꯉꯦꯕ ꯐꯖꯅ꯫ "ꯏꯕꯦꯝꯃ, ꯅꯁꯛꯇꯨꯒ ꯎꯕꯗ ꯑꯣꯗꯣꯔꯦ꯫ ꯅꯁꯛꯇꯨꯒ ꯎꯕꯗ ꯑꯣꯗꯣꯔꯦ, ꯌꯥꯝ ꯐꯖꯕꯒ ꯁꯥꯏꯌꯦ, ꯌꯦꯡꯅꯤꯡꯗ꯭ꯔꯦ, ꯅꯪ ꯎꯕꯗ ꯎꯇꯨꯞ ꯍꯥꯡꯒꯗꯕ ꯇꯜꯂꯦ" ꯍꯥꯏ꯫ ꯎꯇꯨꯞ ꯍꯥꯡꯒꯗꯕ ꯇꯜꯂꯦ ꯍꯥꯏ, ꯃꯥꯏ ꯈꯪꯕ꯭ꯔꯥ? ꯌꯨ ꯇꯨꯞ ꯍꯥꯏꯅ ꯏꯔꯛꯏꯕ꯫ ꯃꯣꯕꯥꯏꯜ ꯆꯣꯠꯂꯦ꯫ ꯌꯥ, ꯀꯥꯏ ꯃꯣꯕꯥꯏꯜ? ꯑꯥꯎ! ꯃꯥ ꯊꯝꯃꯤ꯫ ꯅꯪ ꯆꯦꯜꯂꯣ, ꯆꯦꯜꯂꯣ! ꯆꯦꯜꯂꯣ, ꯃꯌꯥꯝ ꯆꯦꯜꯂꯦ! ꯃꯌꯥꯝ ꯆꯦꯜꯂꯦ! ꯃꯌꯥꯝ ꯆꯦꯜꯂꯦ! ꯁꯦ ꯄꯥꯏꯌꯨ, ꯃꯣꯕꯥꯏꯜ ꯄꯥꯏꯌꯨ! ꯁꯤꯁꯨ ꯌꯦꯡꯉꯨꯅꯨ! ꯃꯣꯕꯥꯏꯜ ꯄꯥꯏꯌꯨ! ꯋꯦ! ꯇꯦꯕꯜ, ꯇꯦꯕꯜ ꯄꯨꯔꯛꯑꯣ, ꯇꯦꯕꯜ ꯄꯨꯔꯛꯑꯣꯅꯦ! ꯆꯠꯂꯦ ꯎꯄꯥꯏ ꯂꯩꯇꯅ꯫ ꯗꯥꯎꯒꯤꯗꯤꯕ꯫ ꯄ꯭ꯔꯚꯥꯀꯔꯒꯤꯗ ꯄꯥꯔꯛꯀꯦ ꯉꯥꯏꯈꯣ꯫ ꯄ꯭ꯔꯚꯥꯀꯔ ꯁꯤꯡꯍ, ꯏꯕꯦꯝꯃ ꯅꯁꯛꯇꯨꯒ ꯎꯕꯗ ꯑꯣꯗꯣꯔꯦ꯫ ꯑꯩ ꯁꯛꯁꯦ ꯎꯕꯗ ꯌꯥꯝ ꯑꯣꯗꯣꯔꯦꯀꯣ ꯃꯥ꯫ ꯑꯗꯣ ꯌꯥꯝ ꯐꯖꯕꯤꯒ ꯁꯥꯏ ꯑꯩꯁꯦ꯫ ꯑꯩꯁꯦ ꯐꯖꯕꯤ ꯁꯥꯏꯌꯦꯀꯣ꯫ ꯐꯖꯕꯤ ꯁꯥꯗꯕ ꯀꯅꯥ ꯂꯩꯒꯦꯕ? ꯄ꯭ꯔꯚꯥꯀꯔ, ꯐꯖꯕꯤ ꯁꯥꯗꯕ ꯀꯅꯥ ꯂꯩꯒꯦ ꯑꯝꯇ ꯍꯥꯏꯌꯨꯅꯦ꯫ ꯅꯪ ꯅꯁꯥꯃꯛꯁꯨ ꯐꯖꯕ ꯁꯥꯔꯝꯗꯣꯏꯅꯦꯕ꯫ ꯁꯪꯁꯥꯔꯁꯦ ꯑꯩꯅ ꯈ꯭ꯋꯥꯏꯗꯒꯤ ꯍꯦꯜꯂꯦ, ꯑꯩꯅ ꯈ꯭ꯋꯥꯏꯗꯒꯤ ꯐꯖꯔꯦꯅ ꯈꯟꯅꯔꯒ ꯆꯠꯅꯔꯤꯕ ꯉꯥꯛꯇꯅꯤꯀꯣ, ꯅꯠꯇ꯭ꯔꯣ? ꯅꯪ ꯌꯥꯝ ꯈꯪꯉꯤꯅꯦ꯫ ꯑꯩꯁꯦ ꯐꯖꯕꯤ ꯁꯥꯏꯅ ꯌꯥꯝ ꯈꯪꯉꯦꯕ ꯅꯪ꯫ ꯈꯪꯉꯗꯤꯅꯦ, ꯆꯨꯝꯃꯕꯅꯤ꯫ ꯅꯠꯇ꯭ꯔꯣ? ꯈꯪꯉꯗꯤꯅꯦ, ꯆꯨꯝꯃꯕꯅꯤ꯫ ꯄ꯭ꯔꯚꯥꯀꯔ, ꯅꯪ ꯑꯝꯇ ꯎꯅꯤꯡꯉꯤꯗ꯫ ꯆꯥꯛ ꯀꯧꯁꯤꯔꯣ? ꯐꯖꯅ ꯆꯔꯥ ꯑꯝꯇ ꯆꯥꯃꯤꯟꯅꯁꯤꯗꯅ꯫ ꯄ꯭ꯔꯚꯥꯀꯔ! ꯑꯃꯤꯇꯥꯕ ꯃꯥꯟꯕ! ꯅꯥ ꯄꯪꯉꯦ꯫ ꯑꯩꯗꯤ ꯀꯞꯅꯤꯡꯕꯅ ꯂꯣꯏꯔꯦ꯫ ꯄ꯭ꯔꯚꯥꯀꯔꯒꯤꯗꯃꯛꯇ ꯑꯩꯅ ꯀꯨꯁꯨ ꯆꯥꯛꯈꯨꯝ ꯆꯥꯎꯕ ꯑꯝꯇꯪ ꯍꯨꯛꯀꯦ꯫ ꯍꯥꯎꯋꯦ꯫ ꯃꯁꯤꯒꯤ S ꯍꯥꯏꯅ ꯊꯥꯕ, ꯀꯩꯅꯣ, ꯑꯩꯈꯣꯏꯒꯤ ꯑꯦꯀꯥꯎꯟ, ꯐꯦꯛ ꯑꯦꯀꯥꯎꯟ ꯍꯥꯏꯇꯥꯔꯦꯀꯣ꯫ ꯃꯁꯤꯁꯦ ꯑꯩꯈꯣꯏꯗꯅꯦ, ꯉꯁꯤ ꯐꯥꯎꯕꯗꯅꯦ, ꯑꯩꯒꯤ ꯅꯨꯡꯁꯤꯕ ꯀꯃꯦꯟ ꯑꯃ ꯏꯔꯛꯇꯦꯕ꯫ ꯃꯊꯣꯟꯗꯒ ꯍꯥꯏꯔꯤꯅꯤꯅꯦ꯫ ꯁꯨꯃꯥꯏꯅ ꯀꯩꯅꯣ ꯁꯥꯔꯤꯕ, ꯉꯥꯏꯍꯥꯛꯇꯨꯗ꯫ ꯍꯥ? ꯚꯤꯗꯤꯑꯣ ꯈꯨꯗꯤꯡꯒꯤ ꯃꯥꯁꯦ ꯀꯩꯅꯣꯅꯦ, ꯑꯩꯈꯣꯏꯒꯤ ꯑꯦꯀꯥꯎꯟꯅꯦꯕ, ꯀꯩꯅꯣꯅꯦꯕ, ꯂꯤꯡꯅꯦꯕ꯫ ꯚꯤꯗꯤꯑꯣ ꯈꯨꯗꯤꯡꯒꯤ ꯁꯝꯗꯣ ꯁꯦꯝꯕꯗ ꯌꯦꯡꯅꯤꯡꯗ꯭ꯔꯦ, ꯃꯤꯠ ꯅꯥꯔꯦ ꯏꯕꯦꯝꯃ ꯍꯥꯏ꯫ ꯁꯝ ꯁꯦꯝꯕ ꯍꯥꯏꯁꯦ ꯑꯩꯗꯤ ꯆꯥꯔꯝꯕꯗꯒꯤ ꯁꯝꯒꯤ ꯐꯤꯕꯝ ꯀꯥꯏꯅ ꯁꯦꯝꯕ ꯑꯃ, ꯑꯗꯩꯗꯤ ꯁꯨꯝ ꯑꯩꯈꯣꯏꯒꯤ ꯚꯤꯗꯤꯑꯣ ꯁꯦꯝꯕ ꯍꯥꯏꯁꯦ ꯀꯔꯤꯒꯨꯝꯕ ꯋꯥꯔꯤ, ꯐꯣꯟꯗ ꯋꯥꯔꯤ ꯁꯥꯔꯁꯨ ꯂꯩꯗꯅꯀꯣ, ꯀꯅꯥꯒꯨꯝꯕ ꯑꯃꯅ ꯅꯥꯄꯤ ꯊꯠꯂꯤ, ꯀꯅꯥꯒꯨꯝꯕ ꯑꯃꯅ ꯐꯛꯂꯥꯡ ꯍꯣꯠꯇꯠꯂꯤ, ꯀꯅꯥꯒꯨꯝꯕ ꯑꯃꯅ ꯀꯩꯅꯣ ꯑꯃ ꯑꯃ ꯇꯧꯏ꯫ ꯑꯗꯨꯃꯥꯏꯅ ꯃꯁꯥꯒꯤꯁꯨ ꯑꯩꯈꯣꯏꯒꯤ ꯀꯩꯅꯣ ꯇꯧꯕ, ꯑꯗꯨꯒ ꯁꯝ ꯁꯦꯝꯕ ꯈꯪꯗꯦ, ꯀꯩꯅꯣ ꯈꯪꯗꯦ, ꯑꯩꯒꯤ ꯍꯦꯕꯤꯠꯇꯣ꯫ ꯍꯦꯕꯤꯠ ꯑꯃ ꯀꯩꯅꯣ ꯇꯧꯋꯤꯗꯅꯀꯣ꯫ ꯑꯗꯨ ꯐꯅ ꯌꯦꯡꯉꯒꯗꯤ ꯁꯨꯝ ꯐꯅ ꯎꯕ ꯌꯥꯏ꯫ ꯑꯗꯨꯗ ꯑꯗꯨꯛ ꯌꯧꯅ ꯌꯥꯝ ꯀꯨꯞꯅ ꯌꯦꯡꯁꯤꯟꯕꯤꯔꯝꯃꯤ꯫ ꯁꯣꯝꯗ ꯐꯖꯕ, ꯑꯐꯕ ꯅꯦꯆꯔꯗ ꯂꯩꯕꯤꯌꯨꯀꯣ꯫ Thank you so much. ꯑꯩꯕꯨꯗꯤ ꯚꯤꯗꯤꯑꯣꯗꯨ ꯌꯦꯡꯕꯤꯔꯝꯕꯒꯤꯗꯃꯛꯇꯁꯨ꯫ ꯁꯝꯗꯣ ꯑꯩ ꯈꯔ ꯁꯝ ꯁꯦꯝꯒꯜꯂꯤꯀꯣ꯫ ꯑꯗꯣ ꯃꯌꯥꯝ ꯍꯔꯥꯎꯕꯤꯕꯖꯥꯠꯅꯤ, ꯁꯝ ꯈꯔ ꯁꯦꯝꯒꯜꯂꯦ ꯍꯥꯏꯕ ꯑꯩꯁꯦ꯫ ꯑꯗꯨꯗꯨꯒꯤꯅꯦ, ꯀꯩꯁꯨ ꯀꯥꯏꯗꯦ꯫ ꯑꯗꯩꯗꯤ ꯁꯤꯒꯤ ꯕꯣꯕ UX3BD ꯍꯥꯏꯀꯣ, ꯃꯥꯒꯤ ꯀꯩꯅꯣꯁꯦ꯫ ꯌꯥꯝ ꯅꯨꯡꯁꯤ ꯏꯇꯩꯃ, ꯅꯨꯡꯉꯥꯏꯅ ꯅꯥꯗ ꯌꯦꯛꯇꯕ ꯑꯣꯏꯕꯤꯌꯨꯀꯣ꯫ ꯕꯥꯁꯤ ꯃꯈꯣꯟꯁꯤꯅ ꯃꯔꯣꯟ ꯑꯃ ꯊꯃꯣꯏ ꯄꯨ ꯉꯝꯗ꯭ꯔꯦ, ꯌꯥꯝ ꯅꯨꯡꯁꯤ꯫ ꯑꯗꯨꯒ ꯈꯠꯅ ꯆꯩꯅꯗꯅ ꯂꯩꯕꯤꯌꯨ, ꯃꯤꯑꯣꯏꯕ ꯍꯥꯏꯕ ꯂꯩꯃꯤꯟꯅꯔꯗꯤ ꯅꯣꯡꯃ ꯐꯥꯗꯣꯛꯁꯨ ꯈꯠꯅꯅꯤ, ꯑꯗꯨ ꯑꯣꯏꯔꯁꯨ ꯅꯨꯡꯁꯤꯅꯅ ꯂꯩꯕꯤꯌꯨ꯫ ꯐ꯭ꯔꯣꯝ ꯏꯝꯐꯥꯜ, ꯊꯥꯡꯃꯩꯕꯟ꯫ ꯃꯦꯁꯦꯖ ꯀꯩ? ꯊꯦꯡꯅꯕꯤꯔꯗꯤ ꯃꯦꯁꯦꯖ ꯄꯥꯊꯣꯛꯄꯤꯔꯛꯑꯣ, ꯅꯅꯥꯎꯒꯤꯁꯨ ꯕ꯭ꯔꯣ, ꯅꯅꯥꯎꯒꯤꯁꯨ ꯕꯣꯔ ꯄꯤꯕꯤꯔꯛꯑꯣ ꯍꯥꯏ꯫ ꯀꯩ ꯍꯥꯏꯒꯅꯤ? ꯌꯥꯝ ꯅꯨꯡꯁꯤꯌꯦ꯫ ꯏꯝꯐꯥꯜꯗꯒꯤ, ꯃꯅꯤꯄꯨꯔꯗꯒꯤ ꯁꯨꯃꯥꯏꯅ ꯂꯝꯗꯝ ꯂꯥꯞꯅ ꯂꯩꯈ꯭ꯔꯕ ꯑꯩꯈꯣꯏꯗꯀꯣ ꯁꯨꯃꯥꯏꯅ ꯑꯩꯈꯣꯏꯒꯤ ꯊꯧꯅꯥ ꯍꯥꯞꯄꯤꯔꯛꯄ, ꯑꯩꯈꯣꯏꯕꯨ ꯅꯨꯡꯁꯤꯕ ꯋꯥꯍꯩ ꯃꯌꯥꯝ ꯑꯃ ꯑꯩꯈꯣꯏꯗ ꯏꯕꯤꯔꯛꯄ ꯌꯥꯝ ꯁꯥꯊꯤꯅ ꯅꯨꯡꯉꯥꯏ, ꯕ꯭ꯔꯣ꯫ ꯑꯗꯨꯒ ꯍꯣꯏ, ꯑꯩꯈꯣꯏꯁꯨ ꯅꯨꯡꯉꯥꯏꯅ ꯅꯥꯗ ꯌꯦꯛꯇꯅ ꯂꯩꯒꯦ, ꯑꯗꯨꯒ ꯕ꯭ꯔꯣꯁꯨ ꯅꯥꯗ ꯌꯦꯛꯇꯅ ꯅꯨꯡꯉꯥꯏꯅ ꯄꯨꯟꯁꯤ ꯁꯥꯡꯅ ꯄꯥꯟꯕ ꯑꯣꯏꯔꯣ꯫ ꯑꯗꯨꯒ ꯗꯥ ꯈꯣꯏꯕꯥꯅꯤꯅ ꯍꯤꯡꯉꯤꯕ, ꯗꯥ ꯈꯣꯏꯕꯥꯅꯤꯒꯤ ꯂꯩꯃꯤꯟꯅꯔꯤꯕ ꯑꯁꯨꯃꯥꯏꯅꯀꯣ, ꯕ꯭ꯔꯣꯒꯤ ꯄꯨꯟꯁꯤꯗꯁꯨ ꯁꯨꯃꯥꯏꯅ ꯅꯨꯡꯉꯥꯏꯕ, ꯅꯨꯡꯁꯤꯕ ꯀꯄꯜ ꯑꯃ ꯐꯪꯗꯅꯀꯣ, ꯁꯨꯃꯥꯏꯅ ꯂꯩꯃꯤꯟꯅꯕ ꯑꯣꯏꯔꯣ ꯍꯥꯏꯅ ꯕꯣꯔ ꯄꯤꯔꯒꯦ꯫ ꯀꯩꯅꯣ, ꯕꯣꯔ ꯄꯤꯔꯣ ꯍꯥꯏꯔꯛꯄꯅꯤꯅꯀꯣ꯫ ꯑꯗꯨꯒ ꯄꯨꯟꯁꯤ ꯁꯥꯡꯅ ꯍꯤꯡꯕ ꯑꯣꯏꯌꯣ, ꯕ꯭ꯔꯣ꯫ ꯌꯥꯝ ꯅꯨꯡꯁꯤꯌꯦ꯫ ꯑꯩ ꯃꯊꯪꯒꯤꯁꯤꯅ ꯀꯃꯦꯟꯁꯤ ꯏꯟꯈꯠꯄ ꯌꯥꯗ꯭ꯔꯦ, ꯅꯣꯡ ꯆꯨꯔꯨꯕꯗꯩ ꯃꯣꯕꯥꯏꯜꯁꯦ ꯚꯥꯏꯔꯦꯜ ꯆꯪꯈ꯭ꯔꯦ꯫ ꯑꯁꯤꯁꯨ ꯂꯤꯡꯅꯦꯕꯀꯣ, ꯃꯃꯤꯡꯁꯦ ꯌꯥꯎꯔꯛꯇ꯭ꯔꯦ꯫ ꯏꯅꯥꯛ ꯈꯨꯟꯕꯒꯤ ꯌꯦꯡꯅꯤꯡꯗꯦ, ꯑꯩꯈꯣꯏ ꯃꯁꯦꯟ ꯁꯨ ꯅꯣꯝꯃꯒ ꯍꯤꯡꯖꯕ ꯃꯥꯟꯅꯕ ꯑꯩꯈꯣꯏ ꯃꯁꯦꯟ ꯑꯗꯨꯝ ꯌꯦꯡꯖꯒꯦ ꯍꯥꯏ꯫ ꯏꯅꯥꯛ ꯈꯨꯟꯕꯒꯤꯁꯨ ꯌꯦꯡꯉꯣ, ꯏꯅꯥꯛ ꯈꯨꯟꯕꯗꯁꯨꯅꯦ ꯊꯃꯣꯏ ꯆꯝꯕ ꯆꯝꯕ, ꯑꯗꯨꯒ ꯊꯃꯣꯏ ꯆꯥꯎꯕ, ꯌꯥꯝꯅ ꯆꯝꯕ ꯃꯤ ꯂꯩꯀꯣ ꯏꯅꯥꯛ ꯈꯨꯟꯕꯗꯁꯨ꯫ ꯑꯗꯨꯒ ꯏꯅꯥꯛ ꯈꯨꯟꯕ ꯃꯤꯗꯁꯨꯀꯣ ꯑꯩ ꯄꯨꯝꯅꯃꯛ ꯀꯩꯁꯨ ꯄꯩꯁꯥ ꯄꯥꯏ ꯍꯥꯏꯅꯅꯦ ꯍꯥꯏꯒꯠꯅ ꯂꯩꯕꯗꯣ ꯑꯗꯨ ꯑꯣꯏꯗꯕꯁꯨ ꯌꯥꯎꯏꯀꯣ꯫ ꯑꯩ ꯏꯁꯥꯃꯛꯇ ꯊꯦꯡꯅꯕ ꯃꯌꯥꯝ ꯌꯥꯎꯔꯦ꯫ ꯑꯗꯨꯅ ꯏꯅꯥꯛ ꯈꯨꯟꯕꯗꯁꯨ ꯑꯗꯨꯝ ꯁꯧꯒꯠꯄꯤꯌꯨ, ꯏꯆꯤꯟ ꯏꯅꯥꯎ ꯉꯥꯛꯇꯅꯤꯀꯣ꯫ ꯑꯗꯣ ꯌꯥꯝ ꯅꯨꯡꯁꯤꯌꯦ ꯁꯨꯃꯥꯏꯅꯒ ꯀꯃꯦꯟꯁꯀ ꯄꯤꯔꯛꯄꯁꯦꯀꯣ꯫ ꯍꯨꯞꯄꯤꯌꯨ, ꯍꯨꯞꯄꯤꯌꯨ꯫ ꯗꯥ ꯅꯪꯅ ꯍꯨꯞꯈꯤꯕꯗꯣ ꯑꯩꯅ ꯃꯉꯣꯟ ꯄꯥꯍꯜꯂꯒ ꯃꯥꯗꯣ ꯌꯣꯝ ꯊꯜꯂꯦꯕ꯫ ꯕꯦꯛꯒ꯭ꯔꯥꯎꯟꯒꯤ ꯕꯥꯁꯤ ꯃꯈꯣꯟꯁꯦ ꯄꯨꯛꯅꯤꯡ ꯌꯥꯝ ꯅꯨꯡꯁꯤꯌꯦ ꯏꯇꯥ, ꯂꯥꯞꯅ ꯂꯩꯈ꯭ꯔꯕꯁꯤꯡꯗ ꯌꯥꯝ ꯅꯨꯡꯁꯤꯍꯜꯂꯦ꯫ ꯑꯁꯤꯁꯦ ꯖꯣꯁꯤꯌꯥ ꯕ꯭ꯔꯍ꯭ꯃꯆꯥꯔꯤꯃꯌꯨꯝ꯫ ꯑꯁꯤꯗ ꯌꯥꯝꯅ ꯑꯩꯉꯣꯟꯗ ꯁꯞꯄꯣꯔꯠ ꯇꯧꯕꯅꯦꯕꯀꯣ꯫ ꯑꯩꯉꯣꯟꯗ ꯑꯩꯒꯤ ꯚꯤꯗꯤꯑꯣ ꯈꯨꯗꯤꯡꯃꯛꯇ ꯀꯩꯅꯣ ꯇꯧꯋꯦꯕ꯫ ꯖꯣꯁꯤꯌꯥ, ꯅꯪ ꯍꯥꯏꯕꯤꯔꯝꯃꯣꯀꯣ꯫ ꯃꯊꯛ ꯑꯩꯒꯤ ꯁꯤꯒꯤ ꯚꯤꯗꯤꯑꯣꯁꯤꯒꯤ ꯀꯣꯃꯦꯟꯠꯁꯤꯒꯅꯦ ꯍꯥꯏꯕꯤꯔꯝꯃꯣ, ꯅꯪꯁꯦ ꯀꯗꯥꯏꯒꯤꯅꯣ ꯀꯩꯒꯤꯅꯣ ꯍꯥꯏꯕꯤꯔꯝꯃꯣꯕꯀꯣ꯫ ꯏꯝꯐꯥꯜꯒꯤꯅꯦꯅ ꯍꯥꯏꯔꯝ ꯇꯧꯈ꯭ꯔꯦ ꯍꯥꯟꯅ ꯀꯩꯅꯣꯗ, ꯂꯥꯏꯚꯇ꯫ ꯏꯝꯐꯥꯜꯒꯤꯅꯦ ꯍꯥꯏꯔꯛꯈ꯭ꯔꯕ? ꯑꯠꯆꯥ, ꯏꯝꯐꯥꯜꯒꯤ ꯑꯣꯏꯔꯒꯗꯤ ꯏꯝꯐꯥꯜꯗ ꯊꯣꯛꯂꯛꯄꯗ ꯎꯅꯗꯣꯏꯅꯦ꯫ ꯎꯅꯁꯤꯀꯣ꯫ ꯌꯥꯝ ꯑꯗꯩꯗꯤ ꯅꯨꯡꯁꯤ꯫ ꯕꯣꯅꯤ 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 ꯑꯁꯦꯝ ꯍꯥꯏꯀꯣ, ꯅꯣꯏ ꯅꯇꯩ ꯅꯅꯥꯎꯅ ꯆꯥꯏꯗꯣ ꯊꯤ ꯀꯣꯠꯂ ꯆꯥꯕ ꯌꯥꯝ ꯃꯥꯜꯂꯦ ꯍꯥꯏ꯫ ꯍꯣꯏ, ꯍꯣꯏ, ꯁꯣꯝ ꯊꯤ ꯆꯥꯕꯅꯤꯅ, ꯁꯣꯝ ꯊꯤ ꯆꯥꯕꯅꯤꯅ ꯊꯤ ꯑꯣꯏꯅ ꯂꯣꯏ ꯈꯦꯆꯤ, ꯁꯦ, ꯈꯦꯆꯤ ꯆꯥꯕꯗꯅꯦ꯫ ꯁꯦ, ꯀꯩꯅꯣꯅꯦ, ꯀꯨꯞꯁꯨꯅꯤꯕ꯫ ꯑꯗꯣ ꯁꯤꯁꯨ ꯊꯤ ꯑꯣꯏꯅ ꯎꯕ꯭ꯔꯥ ꯌꯦꯡꯕꯤꯔꯣ꯫ ꯃꯤꯠꯇꯣ ꯊꯤꯗꯨꯗ ꯎꯔꯃꯤꯅ ꯊꯤ ꯑꯣꯏꯅ ꯎꯔꯝꯒꯅꯦꯕ꯫ ꯑꯩꯈꯣꯏꯗꯤ ꯍꯥꯎꯈ꯭ꯔꯖꯥꯠꯅꯤꯁꯦ ꯀꯨꯞꯁꯨꯅꯤ꯫ ꯅꯀꯣꯛꯇꯨꯒꯅꯦ, ꯑꯗꯨꯝ ꯅꯦꯒꯦꯇꯤꯞꯇ ꯈꯟꯕꯅꯦ, ꯑꯗꯨꯝ ꯅꯦꯒꯦꯇꯤꯞꯇꯅꯤ ꯄꯤꯔꯛꯇꯣꯏꯁꯦ꯫ ꯁꯔꯤꯇꯥ ꯑꯦꯝ ꯀꯣ꯫ ꯚꯦꯔꯤ ꯒꯨꯗ, ꯌꯥꯝꯅ ꯅꯨꯡꯉꯥꯏ ꯏꯆꯥꯒꯤ ꯄꯥꯎ ꯇꯥꯕꯗ꯫ ꯑꯗꯣ ꯃꯊꯪꯗꯗꯤ ꯁꯉꯥꯏ ꯌꯦꯛꯂꯛꯑꯣ ꯂꯣꯛꯇꯥꯛ ꯄꯥꯠꯇ ꯇꯥꯕꯒꯤ ꯑꯣꯏꯅ ꯍꯥꯏ꯫ ꯑꯗꯣ ꯑꯣꯀꯦ, ꯇ꯭ꯔꯥꯏ ꯇꯧꯍꯟꯒꯦꯀꯣ꯫ ꯌꯥꯝ ꯀꯟꯅ ꯍꯩꯇ꯭ꯔꯤꯗ꯫ ꯃꯥ ꯍꯧꯖꯤꯛ ꯗ꯭ꯔꯣꯌꯤꯡ ꯀ꯭ꯂꯥꯁꯁꯨ ꯑꯗꯨꯝ ꯊꯥꯔꯤꯕꯀꯣ꯫ ꯑꯗꯣ ꯑꯗꯨꯝ ꯈꯔꯒ ꯍꯩꯕꯗꯣ ꯍꯦꯜꯂꯒꯅꯦ ꯑꯗꯨꯝ, ꯍꯣꯏ, ꯃꯗꯨ ꯃꯖꯥ ꯅꯠꯇ꯭ꯔꯥ? ꯁꯉꯥꯏꯒꯤ ꯂꯣꯛꯇꯥꯛꯇ ꯇꯧꯕꯩꯗꯣ꯫ ꯌꯥꯏ, ꯌꯥꯏ, ꯑꯗꯨꯗꯣ ꯇꯧꯍꯜꯂꯛꯀꯦꯀꯣ꯫ ꯁꯣꯏꯗꯅ ꯇꯧꯍꯜꯂꯛꯀꯦ, ꯌꯦꯛꯍꯜꯂꯛꯀꯦ꯫ ꯉꯁꯤꯒꯤ ꯀꯨꯞꯁꯨ ꯆꯥꯕꯁꯤꯒꯤ ꯇꯥꯏꯇꯜꯗꯤ ꯀꯣꯏꯆꯦꯟ ꯆꯦꯟꯕ ꯀꯨꯞꯁꯨ ꯍꯥꯏꯇꯥꯔꯦꯀꯣ꯫ ꯌꯥꯎꯗ꯭ꯔꯦ꯫ ꯉꯁꯥꯏ ꯆꯥꯕ ꯃꯅꯥꯗꯣ꯫ ꯀꯣꯏꯆꯦꯟ ꯆꯦꯟꯕ ꯀꯨꯞꯁꯨ ꯆꯥꯕ꯫ ꯇꯣꯅꯤꯡꯈꯣꯛꯀꯤ ꯃꯅꯥ ꯃꯌꯥꯝꯗꯣ ꯂꯣꯏ ꯆꯥꯊꯣꯛꯈ꯭ꯔꯦꯗ ꯑꯩꯈꯣꯏꯅ꯫ ꯌꯥꯎꯗꯦ ꯑꯗꯨ꯫ ꯄꯨꯛ ꯊꯤꯜꯂꯛꯄ꯭ꯔꯥ ꯈꯪꯗꯦꯗ, ꯑꯩꯗꯤ ꯆꯥꯁꯟꯈ꯭ꯔꯦ꯫ ꯑꯩ ꯌꯥꯝ ꯄꯥꯝꯖꯩꯌꯦꯕ꯫ ꯑꯗꯨꯒ ꯀꯨꯞꯁꯨ ꯈꯔ ꯂꯦꯝꯃꯦ꯫ ꯉꯁꯥꯏ ꯄꯨꯔꯥ ꯊꯜꯂꯤꯅꯤꯀꯣ꯫ ꯂꯣꯏ ꯆꯥꯈ꯭ꯔꯦ꯫ ꯂꯣꯏꯁꯤꯟꯅꯕ ꯇꯧꯔꯁꯤ꯫ ꯀꯥꯟꯗꯦ, ꯂꯣꯏꯁꯤꯜꯂꯁꯦ꯫ ꯑꯗꯣ ꯃꯌꯥꯝ, ꯉꯁꯤꯒꯤ ꯑꯩꯈꯣꯏꯒꯤ ꯀꯨꯞꯁꯨ ꯆꯥꯕ ꯑꯃꯗꯤ ꯀꯃꯦꯟꯁ ꯄꯥꯊꯣꯛꯄ ꯁꯤꯁꯦ ꯁ꯭ꯋꯥꯏꯁꯤꯒ ꯂꯣꯏꯁꯤꯟꯖꯔꯒꯦ꯫ ꯑꯗꯨꯒ ꯅꯦꯛꯁꯇ ꯑꯃꯨꯛ ꯅꯨꯡꯉꯥꯏꯕ ꯀꯩꯅꯣ ꯄꯨꯔꯛꯄ ꯉꯝꯕ꯭ꯔꯥ ꯌꯦꯡꯉꯒꯦꯀꯣ꯫ ꯑꯗꯣ ꯅꯨꯡꯁꯤꯕ ꯀꯃꯦꯟ ꯑꯇꯩꯁꯨ ꯂꯧꯈꯠꯆꯔꯛꯀꯅꯤ, ꯃꯔꯛ ꯃꯔꯛꯇ ꯁꯨꯝ ꯑꯩꯈꯣꯏ ꯁꯨꯝ ꯄꯥꯊꯣꯛꯆꯔꯛꯀꯦ꯫ ꯑꯗꯣ ꯑꯗꯨꯒ ꯌꯥꯍꯧꯗꯦ ꯍꯥꯏꯕ ꯏꯆꯤꯟ ꯏꯅꯥꯎꯁꯤꯡ ꯋꯥꯔꯧꯕꯤꯔꯣꯏꯅ ꯈꯜꯂꯤ, ꯃꯊꯪ ꯁꯣꯏꯗꯅ ꯄꯥꯊꯣꯛꯆꯔꯛꯀꯦ꯫ ꯑꯗꯨꯒ ꯑꯩꯒꯤ ꯆꯦꯅꯦꯜꯁꯦ ꯍꯧꯕꯗꯒꯤꯅ ꯉꯁꯤ ꯐꯥꯎꯕ ꯌꯦꯡꯗꯨꯅ ꯂꯥꯛꯄꯤꯔꯤꯕ ꯏꯆꯤꯟ ꯏꯅꯥꯎ ꯃꯌꯥꯝꯕꯨꯁꯨ ꯉꯝꯈꯩ ꯂꯩꯇꯅ ꯊꯥꯒꯠꯆꯔꯤ꯫ ꯑꯗꯨꯒ ꯅꯧꯅ ꯆꯪꯕꯤꯔꯛꯄ ꯏꯆꯤꯟ ꯏꯅꯥꯎꯁꯤꯡ ꯃꯌꯥꯝꯕꯨꯁꯨ ꯅꯨꯡꯁꯤꯕ ꯐꯣꯡꯗꯣꯛꯆꯔꯤ꯫ ꯑꯗꯨꯒ ꯆꯪꯉꯒ ꯁꯞꯄꯣꯔꯠ ꯇꯧꯗ꯭ꯔꯤꯕ, ꯚꯤꯗꯤꯑꯣꯗꯤ ꯌꯦꯡꯉꯕ ꯁꯞꯄꯣꯔꯠꯇꯤ ꯇꯧꯗ꯭ꯔꯤꯕ ꯏꯆꯤꯟ ꯏꯅꯥꯎ ꯃꯌꯥꯝꯁꯨ ꯌꯥꯎꯔꯝꯒꯅꯤ꯫ ꯑꯗꯨꯁꯤꯡꯗꯨꯁꯨ ꯄ꯭ꯂꯤꯖ, ꯄ꯭ꯂꯤꯖ ꯁꯞꯄꯣꯔꯠ ꯇꯧꯁꯤꯟ꯫ ꯀꯃꯦꯟꯁ ꯄꯤꯕ ꯏꯆꯤꯟ ꯏꯅꯥꯎ ꯃꯌꯥꯝꯕꯨꯁꯨ ꯉꯝꯈꯩ ꯂꯩꯇꯅ ꯊꯥꯒꯠꯆꯔꯤ꯫ ꯕꯦꯗ ꯀꯃꯦꯟꯁ ꯑꯗꯨꯝ ꯄꯤꯕꯤꯔꯛꯑꯣ, ꯑꯗꯨꯒ ꯚꯤꯗꯤꯑꯣꯗꯤ ꯌꯦꯡꯕ ꯂꯦꯞꯄꯤꯒꯅꯨ, ꯑꯗꯨꯒ ꯂꯥꯏꯛ ꯇꯧꯁꯤꯟꯕꯤꯌꯨ꯫ ꯑꯗꯣ ꯕꯦꯗ ꯀꯃꯦꯟ ꯄꯤꯔꯛꯑꯦ ꯍꯥꯏꯅ ꯑꯩꯈꯣꯏ ꯀꯩꯁꯨꯝ ꯋꯥꯔꯧꯕ ꯂꯩꯇꯦ꯫ ꯑꯗꯨꯒ ꯕꯦꯗ ꯀꯃꯦꯟꯠ ꯄꯤꯕ ꯃꯇꯝꯗ ꯌꯥꯝꯅ ꯊꯃꯣꯏ ꯁꯣꯛꯀꯗꯕ ꯋꯥꯗꯤ ꯍꯥꯏꯅꯔꯣꯏꯁꯤ꯫ ꯅꯣꯏꯒꯤ ꯃꯤꯠꯇ ꯑꯩꯈꯣꯏ ꯌꯦꯡꯅꯤꯡꯗꯕꯒꯤ ꯇꯧꯕꯅꯦꯕꯀꯣ꯫ ꯑꯗꯨ ꯃꯤꯠ ꯑꯃꯒ ꯃꯤꯠ ꯑꯃꯒ ꯃꯥꯟꯅꯗꯦ꯫ ꯆꯥꯅ ꯊꯛꯅꯕꯗ ꯍꯥꯏꯗꯤ ꯐꯠꯇꯕ ꯋꯥꯔꯗ ꯁꯤꯖꯤꯟꯅꯕ, ꯊꯤ ꯀꯣꯠꯅ ꯆꯥꯕ ꯃꯥꯜꯂꯤ ꯀꯥꯏꯗꯨꯗꯤ ꯐꯖꯗꯦꯗꯅꯀꯣ꯫ ꯍꯣꯏ꯫ ꯕꯥ, ꯕꯥ, ꯂꯤꯟ! ꯑꯥꯎ! ꯃꯝꯃꯤ, ꯀꯗꯥꯏ ꯊꯣꯛꯂꯛꯏꯅꯣ ꯁꯦ? ꯀꯩꯅꯣ? ꯗꯨ, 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 ꯃꯃꯥ꯫ ꯑꯗꯨꯁꯨ ꯆꯠꯆꯈ꯭ꯔꯅꯤ ꯀꯩꯅꯣ꯫ ꯑꯗꯣ ꯕꯦꯗ ꯀꯃꯦꯟꯠꯁ ꯄꯤꯔꯛꯄꯗꯣ ꯅꯣꯏꯒꯤ ꯃꯤꯠꯇꯨꯒ ꯑꯩꯈꯣꯏꯁꯦ ꯄꯥꯝꯗꯕꯒꯤꯅꯦꯕꯀꯣ꯫ ꯑꯗꯣ ꯅꯨꯡꯁꯤꯗꯕꯒꯤꯅꯤ, ꯀꯩꯁꯨꯝ ꯀꯥꯏꯗꯦ꯫ ꯑꯗꯣ ꯑꯗꯨꯝ ꯚꯤꯗꯤꯑꯣꯗꯤ ꯌꯦꯡꯕ ꯂꯦꯞꯄꯤꯒꯅꯨꯀꯣ꯫ ꯑꯩꯈꯣꯏꯕꯨ ꯅꯨꯡꯁꯤꯗ꯭ꯔꯒꯁꯨ ꯑꯗꯨꯝ ꯌꯦꯡꯉ ꯌꯦꯡꯉꯒ ꯀꯅꯥꯅ ꯈꯪꯉꯤ ꯑꯗꯨꯝ ꯅꯨꯡꯁꯤꯕꯤꯔꯛꯄꯁꯨꯀꯣ꯫ ꯑꯗꯣ ꯑꯗꯨꯈꯛ ꯍꯥꯏꯅꯤꯡꯉꯦ꯫ ꯑꯗꯨꯒ ꯉꯁꯤꯒꯤ ꯑꯣꯏꯅ ꯑꯩꯈꯣꯏꯒꯤ ꯉꯁꯤꯒꯤ ꯚꯤꯗꯤꯑꯣꯁꯦ ꯃꯇꯥꯡ ꯑꯁꯤꯗ ꯂꯣꯏꯁꯤꯟꯖꯔꯒꯦ꯫ ꯑꯗꯨꯒ ꯅꯦꯛꯁꯇ ꯑꯃꯨꯛ ꯑꯩꯈꯣꯏ ꯗꯥ ꯈꯣꯏꯕꯥꯅꯤ ꯑꯃꯨꯛ ꯂꯥꯛꯑꯁꯤꯀꯣ꯫ ꯅꯨꯡꯉꯥꯏꯕ ꯀꯟꯇꯦꯟ ꯑꯃ ꯁꯣꯏꯗꯅ ꯉꯁꯤꯒꯤ ꯄꯨꯊꯣꯔꯛꯑꯅꯤ꯫ ꯑꯣꯏꯅꯗꯤ ꯃꯌꯥꯝ ꯄꯨꯝꯅꯃꯛꯄꯨ ꯕꯥꯏ ꯕꯥꯏ꯫ ꯃꯊꯪꯒꯤ ꯚꯤꯗꯤꯑꯣꯗ ꯅꯨꯡꯉꯥꯏꯕ ꯑꯃ ꯕꯥꯏ ꯕꯥꯏ ꯍꯥꯏꯔꯣ꯫ ꯕꯥꯏ ꯕꯥꯏ꯫ ꯁꯥꯔꯦ ꯍꯥꯏꯕ꯫